This program is brought to you by Lamjingba Jewellery. Good quality is our priority. ꯈꯨꯔꯨꯝꯖꯔꯤ꯫ The Morning Talk, Raising the Voiceꯀꯤ ꯊꯧꯔꯝꯗ ꯃꯌꯥꯝꯕꯨ ꯇꯔꯥꯝꯅ ꯑꯣꯛꯆꯔꯤ꯫ ꯑꯍꯥꯟꯕ ꯑꯣꯏꯅ ꯉꯁꯤ ꯃꯅꯤꯄꯨꯔꯗ ꯐꯣꯡꯅꯔꯤꯕ ꯃꯅꯤꯄꯨꯔꯤ ꯄꯥꯎꯆꯦꯁꯤꯡ ꯑꯁꯤꯒꯤ ꯃꯔꯨꯑꯣꯏꯕ ꯄꯥꯎ ꯀꯔꯤ ꯀꯔꯤ ꯌꯥꯎꯔꯤꯒꯦ ꯍꯥꯏꯕꯗꯨ ꯄꯨꯟꯅ ꯈꯪꯃꯤꯟꯅꯁꯤ꯫ ꯂꯝꯖꯤꯡꯕ ꯇꯥꯏꯝꯁꯇ ꯌꯥꯎꯔꯤꯕꯁꯤ, 68ꯁꯨꯕ ꯅꯣꯔꯠ ꯏꯁ꯭ꯠ ꯀꯥꯎꯟꯁꯤꯜ ꯄ꯭ꯂꯦꯅꯔꯤ ꯃꯤꯐꯝ ꯄꯥꯡꯊꯣꯛꯈ꯭ꯔꯦ꯫ ꯑꯋꯥꯡ ꯅꯣꯡꯄꯣꯛꯇ ꯑꯈꯟꯅꯅ ꯈꯨꯗꯣꯡꯆꯥꯕ ꯄꯤꯔꯤꯕ ꯑꯥꯔꯇꯤꯀꯜ 371 ꯑꯍꯣꯡꯕ ꯂꯩꯔꯣꯏ ꯍꯥꯏꯕ ꯑꯃꯤꯠ ꯁꯥꯍꯒꯤ ꯋꯥꯐꯝ ꯑꯃ ꯌꯥꯎꯔꯤ꯫ ꯑꯇꯣꯞꯄ ꯄꯥꯎ ꯑꯃꯗ, ꯁꯦꯟꯇ꯭ꯔꯦꯜ ꯁ꯭ꯄꯣꯟꯁꯔ ꯁ꯭ꯀꯤꯝꯁꯤꯡ ꯆꯥꯗ 100 ꯁꯦꯟꯇꯔꯅ ꯐꯟ ꯊꯥꯗꯕꯤꯅꯕ ꯆꯤꯐ ꯃꯤꯅꯤꯁꯇꯔꯅ ꯇꯛꯁꯤꯟꯈ꯭ꯔꯦ ꯍꯥꯏꯕ ꯋꯥꯐꯝꯁꯨ ꯌꯥꯎꯔꯤ꯫ ꯅꯥꯀꯜ ꯑꯃꯔꯣꯝꯗ, ꯏꯝꯐꯥꯜ ꯏꯁ꯭ꯠ ꯗꯤꯁꯇ꯭ꯔꯤꯛ ꯍꯣꯁꯄꯤꯇꯥꯜ ꯁꯥꯕꯒꯤ ꯋꯥꯊꯣꯛꯇ ꯆꯦꯟꯅꯕꯁꯤꯡ ꯆꯩꯔꯥꯛ ꯄꯤꯕꯤꯌꯨ ꯍꯥꯏꯕ PDCCꯒꯤ ꯋꯥꯀꯠ ꯑꯃ ꯌꯥꯎꯔꯦ꯫ ꯆꯟꯗ꯭ꯔꯌꯥꯟ 2 ꯂꯦꯟꯗꯔ ꯕꯤꯀ꯭ꯔꯝ ꯊꯥꯒꯤ ꯂꯩꯃꯥꯏꯗ ꯂꯩꯕ ꯎꯈ꯭ꯔꯦ꯫ ꯃꯤꯑꯣꯏꯕꯒꯤ ꯍꯛꯆꯥꯡ ꯅꯥꯗ ꯌꯦꯛꯇꯅ ꯅꯨꯡꯉꯥꯏꯅ ꯊꯝꯕꯗ ꯐꯤꯖꯤꯑꯣꯊꯦꯔꯥꯄꯤꯒꯤ ꯊꯧꯗꯥꯡ ꯆꯥꯎꯏ ꯍꯥꯏꯕ ꯗꯣꯛꯇꯔ TH ꯕꯤꯃꯣꯒꯤ ꯋꯥꯐꯝ ꯑꯃ ꯌꯥꯎꯔꯤ꯫ ꯔꯦꯄꯤꯁꯅꯤ ꯍꯥꯏꯕ ꯑꯃ ꯁꯛꯈꯪꯗꯕꯁꯤꯡꯅ ꯀꯥꯞꯇꯨꯅ ꯍꯥꯠꯂꯝꯂꯦ ꯍꯥꯏꯕ ꯄꯥꯎꯁꯤꯡ ꯑꯁꯤꯅ ꯂꯝꯖꯤꯡꯕ ꯇꯥꯏꯝꯁꯀꯤ ꯃꯔꯨꯑꯣꯏꯕ ꯄꯥꯎꯁꯤꯡ ꯑꯣꯏꯔꯤ꯫ ꯃꯊꯪꯁꯤ ꯄꯣꯛꯅꯐꯝꯅꯤ꯫ ꯄꯣꯛꯅꯐꯝꯗ ꯌꯥꯎꯔꯤꯕꯁꯤ, ꯒꯨꯋꯥꯍꯥꯇꯤꯗ 68ꯁꯨꯕ NECꯒꯤ ꯄ꯭ꯂꯦꯅꯔꯤ ꯁꯦꯁꯟ ꯄꯥꯡꯊꯣꯛꯈ꯭ꯔꯦ꯫ ꯀꯦꯟꯗ꯭ꯔ ꯁꯔꯀꯥꯔꯅ ꯑꯥꯔꯇꯤꯀꯜ 371ꯗ ꯈꯨꯠ ꯊꯥꯔꯣꯏ ꯍꯥꯏꯕ ꯑꯃꯤꯠ ꯁꯥꯍꯒꯤ ꯋꯥꯐꯝ ꯆꯞ ꯃꯥꯟꯅꯅ ꯄꯣꯛꯅꯐꯝꯗꯁꯨ ꯌꯥꯎꯔꯤ꯫ ꯁꯛꯈꯪꯗꯕꯁꯤꯡꯅ ꯔꯦꯄꯤꯁꯅꯤ ꯍꯥꯏꯕ ꯑꯃ ꯀꯥꯞꯂꯒ ꯍꯥꯠꯂꯝꯂꯦ꯫ ꯀ꯭ꯋꯥꯀꯩꯊꯦꯜꯒꯤ ꯌꯨꯝ ꯑꯃꯗꯁꯨ ꯕꯣꯝ ꯂꯪꯁꯤꯜꯂꯝꯂꯦ ꯍꯥꯏꯕ ꯄꯥꯎꯁꯤꯡ ꯑꯁꯤꯅ ꯄꯣꯛꯅꯐꯝꯒꯤ ꯑꯍꯥꯟꯕ ꯂꯩꯃꯥꯏꯗ ꯆꯥꯎꯅ ꯐꯣꯡꯉꯦ꯫ ꯃꯊꯪꯁꯤ ꯍꯨꯌꯦꯟ ꯂꯥꯟꯄꯥꯎꯅꯤ꯫ ꯍꯨꯌꯦꯟ ꯂꯥꯟꯄꯥꯎꯗ ꯌꯥꯎꯔꯤꯕꯁꯤ, ꯏꯀꯥꯏ ꯈꯨꯝꯅꯕ ꯃꯥꯡꯍꯟꯕꯤꯈ꯭ꯔꯕꯤ ꯅꯨꯄꯤ ꯃꯆꯥ ꯑꯃ ꯁꯨꯁꯥꯏꯗ ꯇꯧꯖꯈ꯭ꯔꯦ ꯍꯥꯏꯕ ꯄꯥꯎ ꯑꯃ ꯌꯥꯎꯔꯦ꯫ ꯁꯦꯞꯇꯦꯝꯕꯔ 18ꯗ ꯄꯨꯂꯤꯁꯀꯤ ꯏꯟꯚꯦꯁꯇꯤꯒꯦꯁꯟ ꯑꯣꯐꯤꯁꯔꯅ ꯀꯣꯔꯠꯇ ꯊꯧꯗꯣꯛꯇꯨꯒꯤ ꯋꯥꯔꯤ ꯂꯤꯒꯗꯧꯔꯤ ꯍꯥꯏꯕ ꯄꯥꯎ ꯑꯃ ꯌꯥꯎꯔꯤ꯫ ꯐꯟ ꯃꯇꯤꯛ ꯆꯥꯅ ꯊꯥꯗꯔꯛꯇꯕꯗꯒꯤ ꯆꯥꯎꯈꯠ ꯊꯧꯔꯥꯡ ꯄꯥꯏꯈꯠꯄ ꯉꯝꯗꯕꯒꯤ ꯋꯥꯐꯝ ꯆꯤꯐ ꯃꯤꯅꯤꯁꯇꯔꯅ ꯄꯨꯈꯠꯈ꯭ꯔꯦ ꯍꯥꯏꯕ ꯄꯥꯎ ꯑꯃꯁꯨ ꯌꯥꯎꯔꯦ꯫ ꯍꯥꯏꯔꯤꯕꯁꯤꯡ ꯑꯁꯤꯅ ꯍꯨꯌꯦꯟ ꯂꯥꯟꯄꯥꯎꯒꯤ ꯃꯔꯨꯑꯣꯏꯕ ꯄꯥꯎꯁꯤꯡ ꯑꯣꯏꯔꯦ꯫ ꯏꯆꯦꯜ ꯑꯦꯛꯁꯄ꯭ꯔꯦꯁꯇ ꯍꯣꯝ ꯃꯤꯅꯤꯁꯇꯔ ꯑꯃꯤꯠ ꯁꯥꯍ ꯌꯥꯎꯅ BJP north east ꯀꯥꯎꯟꯁꯤꯜꯒꯤ ꯃꯤꯐꯝ ꯄꯥꯡꯊꯣꯛꯈ꯭ꯔꯦ꯫ ꯅꯦꯗꯥꯒꯤꯁꯨ ꯄꯥꯡꯊꯣꯛꯂꯒꯅꯤ꯫ NE ꯁꯃꯤꯠꯀꯤ ꯄ꯭ꯂꯦꯅꯔꯤ ꯁꯦꯁꯟꯒꯤ ꯄꯥꯎꯁꯤ ꯑꯌꯥꯝꯕ ꯄꯥꯎꯆꯦꯁꯤꯡꯗ ꯂꯣꯏꯅ ꯃꯔꯨꯑꯣꯏꯕ ꯄꯥꯎꯁꯤꯡ ꯑꯣꯏꯅ ꯐꯣꯡꯅꯔꯤ꯫ ꯏꯀꯪ ꯃꯥꯌꯣꯛꯅꯔꯕ ꯂꯧꯃꯤꯁꯤꯡꯗ ꯃꯇꯤꯛ ꯆꯥꯕ ꯀꯝꯄꯦꯟꯁꯦꯁꯟ ꯄꯤꯌꯨ, ꯂꯣꯟ ꯀꯣꯛꯎ ꯍꯥꯏꯕ ꯂꯧꯃꯤ ꯂꯨꯞꯁꯤꯡꯒꯤ ꯋꯥꯐꯝ ꯑꯃ ꯌꯥꯎꯔꯦ꯫ ꯃꯊꯪꯁꯤꯅ ꯁꯉꯥꯏ ꯑꯦꯛꯁꯄ꯭ꯔꯦꯁꯅꯤ꯫ ꯁꯉꯥꯏ ꯑꯦꯛꯁꯄ꯭ꯔꯦꯁꯇ ꯌꯥꯎꯔꯤꯕꯁꯤ, ꯑꯥꯔꯇꯤꯀꯜ 371 ꯁꯣꯛꯂꯣꯏ, ꯃꯤꯇꯣꯞ ꯆꯪꯍꯜꯂꯣꯏ ꯍꯥꯏꯕ ꯑꯃꯤꯠ ꯁꯥꯍꯒꯤ ꯋꯥꯐꯝ ꯌꯥꯎꯔꯦ꯫ ꯆꯞ ꯃꯥꯟꯅꯅ ꯁꯉꯥꯏ ꯑꯦꯛꯁꯄ꯭ꯔꯦꯁꯇ ꯍꯦꯗꯂꯥꯏꯟꯁ ꯑꯣꯏꯅ ꯌꯥꯝ ꯆꯥꯎꯅ ꯐꯣꯡꯉꯤꯕꯁꯤ, ꯑꯍꯥꯟꯕ ꯂꯩꯃꯥꯏꯗ ꯌꯥꯝ ꯆꯥꯎꯅ ꯐꯣꯡꯉꯤꯕ ꯄꯥꯎꯁꯤ ꯄ꯭ꯂꯦꯅꯔꯤ ꯁꯦꯁꯟ, ꯅꯣꯔꯠ NE ꯁꯃꯤꯠꯀꯤ ꯄ꯭ꯂꯦꯅꯔꯤ ꯁꯦꯁꯟꯒꯤ ꯄꯥꯎꯅꯤ꯫ ꯃꯊꯪꯁꯤ ꯁꯅꯥ ꯂꯩꯕꯥꯛꯅꯤ꯫ ꯁꯅꯥ ꯂꯩꯕꯥꯛꯇ ꯌꯥꯎꯔꯤꯕꯁꯤꯅ BJP ꯂꯩꯉꯥꯛ ꯂꯥꯛꯄꯗꯒꯤ ꯏꯪ ꯇꯞꯄ ꯃꯅꯤꯄꯨꯔ ꯑꯣꯏꯔꯦ ꯍꯥꯏꯕ ꯑꯃꯤꯠ ꯁꯥꯍꯒꯤ ꯋꯥꯐꯝ ꯑꯃ ꯌꯥꯎꯔꯦ꯫ ꯅꯣꯔꯠ ꯏꯁꯇꯒꯤ ꯑꯥꯔꯇꯤꯀꯜ 371 ꯂꯧꯊꯣꯛꯂꯣꯏ ꯍꯥꯏꯕ ꯋꯥꯐꯝꯁꯨ ꯌꯥꯎꯔꯤ꯫ ꯆꯤꯐ ꯃꯤꯅꯤꯁꯇꯔ ꯕꯤꯔꯦꯟꯒꯤ ꯋꯥꯐꯝꯗ ꯁꯦꯟꯇ꯭ꯔꯦꯜ ꯁ꯭ꯄꯣꯟꯁꯔ ꯁ꯭ꯀꯤꯝꯒꯤ ꯐꯟ ꯆꯥꯗ 100 ꯄꯨꯊꯣꯛꯄꯤꯌꯨ ꯍꯥꯏꯕ ꯁꯦꯟꯇꯔꯗ ꯇꯛꯁꯤꯟꯕꯒꯤ ꯄꯥꯎ ꯑꯃꯁꯨ ꯌꯥꯎꯔꯤ꯫ ꯃꯊꯪꯁꯤ ꯅꯍꯥꯔꯣꯜꯒꯤ ꯊꯧꯗꯥꯡꯅꯤ꯫ ꯅꯍꯥꯔꯣꯜꯒꯤ ꯊꯧꯗꯥꯡ ꯌꯥꯎꯔꯤꯕꯁꯤꯅ NECꯗ ꯄꯤꯔꯤꯕ ꯁꯦꯟꯐꯝ ꯑꯁꯤ ꯌꯥꯝꯅ ꯄꯤꯛꯄꯅ ꯅꯣꯔꯠ ꯏꯁꯇꯔꯟ ꯔꯤꯖꯟꯗ ꯗꯤꯕꯦꯂꯞꯃꯦꯟꯠꯁꯤꯡ ꯅꯤꯡꯊꯤꯅ ꯄꯥꯡꯊꯣꯛꯄ ꯉꯝꯗ꯭ꯔꯦ ꯍꯥꯏꯕ ꯆꯤꯐ ꯃꯤꯅꯤꯁꯇꯔ ꯕꯤꯔꯦꯟꯒꯤ ꯋꯥꯐꯝ ꯑꯃ ꯐꯣꯡꯗꯣꯛꯄ ꯌꯥꯎꯈ꯭ꯔꯦ꯫ ꯃꯊꯪꯗ ꯅꯣꯔꯠ ꯏꯁꯇ ꯁ꯭ꯄꯦꯁꯦꯜ ꯄ꯭ꯔꯣꯚꯤꯖꯟ ꯄꯤꯔꯤꯕ ꯑꯥꯔꯇꯤꯀꯜ 371 ꯁꯦꯟꯇꯔꯅ ꯁꯣꯛꯂꯣꯏ ꯍꯥꯏꯕ ꯑꯃꯤꯠ ꯁꯥꯍꯒꯤ ꯋꯥꯐꯝ ꯑꯃꯁꯨ ꯀꯣꯠ ꯇꯧꯗꯨꯅ ꯐꯣꯡꯂꯤ꯫ ꯍꯥꯏꯔꯤꯕ ꯉꯁꯤꯒꯤ ꯃꯅꯤꯄꯨꯔꯗ ꯐꯣꯡꯅꯔꯤꯕ ꯃꯅꯤꯄꯨꯔꯤ ꯄꯥꯎꯆꯦꯁꯤꯡ ꯑꯁꯤꯒꯤ ꯃꯔꯨꯑꯣꯏꯕ ꯄꯥꯎ ꯈꯔ ꯑꯃꯗꯤ ꯑꯇꯣꯞꯄ ꯄꯥꯎꯁꯤꯡ ꯈꯔ ꯅꯩꯅꯅꯕꯒꯤꯗꯃꯛꯇ ꯑꯩꯈꯣꯏꯒꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕ ꯑꯁꯤ ꯀꯪꯂꯥ ꯄꯥꯎꯒꯤ ꯆꯤꯐ ꯑꯦꯗꯤꯇꯔ ꯑꯣꯏꯕꯤꯔꯤꯕ ꯑꯣꯖꯥ ꯄꯨꯈ꯭ꯔꯝꯕꯝ ꯏꯕꯣꯆꯧꯕꯅꯤ꯫ ꯑꯣꯖꯥꯕꯨ ꯑꯍꯥꯟꯕꯃꯛꯇꯗ ꯇꯔꯥꯝꯅ ꯑꯣꯛꯆꯔꯤ꯫ ꯑꯣꯖꯥ, ꯉꯁꯤꯒꯤ ꯑꯩꯈꯣꯏꯒꯤ ꯐꯣꯡꯅꯔꯤꯕ ꯄꯥꯎꯆꯦꯁꯤꯡ ꯑꯃꯗꯤ ꯉꯔꯥꯡ ꯐꯥꯎꯕꯗ ꯂꯩꯈꯤꯕ ꯑꯩꯈꯣꯏꯒꯤ ꯇꯥꯏꯝꯁ ꯑꯣꯐ ꯃꯅꯤꯄꯨꯔ, ꯇꯣꯝ TVꯒꯤ ꯃꯅꯤꯄꯨꯔꯤꯒꯤ ꯄ꯭ꯔꯥꯏꯝ ꯇꯥꯏꯝ ꯅ꯭ꯌꯨꯁ ꯐꯥꯎꯗ ꯂꯩꯈꯤꯕ ꯑꯩꯈꯣꯏꯒꯤ ꯃꯔꯨꯑꯣꯏꯕ ꯄꯥꯎꯁꯤꯡ ꯍꯥꯏꯕ ꯇꯥꯔꯒꯗꯤ, NE ꯁꯃꯤꯠꯀꯤ ꯄ꯭ꯂꯦꯅꯔꯤ ꯁꯦꯁꯟꯒꯤ ꯃꯤꯐꯝꯗ ꯑꯃꯤꯠ ꯁꯥꯍꯅ ꯐꯣꯡꯗꯣꯛꯈꯤꯕ ꯋꯥꯐꯝꯁꯤ ꯑꯋꯥꯡ ꯅꯣꯡꯄꯣꯛꯇ ꯆꯠꯅꯔꯤꯕ, ꯂꯩꯔꯤꯕ ꯑꯥꯔꯇꯤꯀꯜ 371 ꯑꯃꯗꯤ ꯃꯁꯤꯒꯤ ꯃꯅꯨꯡꯗ ꯌꯥꯎꯔꯤꯕ ꯄ꯭ꯔꯣꯚꯤꯖꯟꯁꯤꯡꯁꯤꯗ ꯁꯦꯟꯇꯔꯅ ꯈꯨꯠ ꯊꯥꯔꯣꯏ ꯍꯥꯏꯕꯅꯤ꯫ ꯖꯝꯃꯨ ꯀꯥꯁꯃꯤꯔꯗꯒꯤ 370 ꯂꯧꯊꯣꯛꯈ꯭ꯔꯕ ꯃꯇꯨꯡꯗ ꯅꯣꯔꯠ ꯏꯁꯀꯤ ꯑꯣꯏꯅꯗꯤ 371 ꯑꯃꯗꯤ ꯃꯁꯤꯒꯤ ꯃꯅꯨꯡꯗ ꯌꯥꯎꯔꯤꯕ ꯄ꯭ꯔꯣꯚꯤꯖꯟꯁꯤꯡꯁꯦ ꯂꯧꯊꯣꯛꯑꯦ ꯍꯥꯏꯕꯅꯤꯅ, ꯃꯁꯤꯗ ꯅꯣꯔꯠ ꯏꯁꯀꯤ ꯑꯣꯏꯅ ꯀꯗꯥꯏ ꯐꯥꯎꯕ ꯃꯁꯤꯅ ꯁꯦꯐꯒꯥꯔꯗ ꯄꯤꯗꯧꯔꯤꯕꯅꯣ? ꯑꯗꯨꯒ ꯁꯦꯐꯒꯥꯔꯗ ꯀꯩꯝꯇ ꯂꯩꯇꯕ ꯃꯅꯤꯄꯨꯔꯒꯨꯝꯕꯗꯗꯤ ꯍꯧꯖꯤꯛ ꯐꯥꯎꯕ ILP system, inner line permit ꯑꯦꯛ ꯆꯠꯅꯕ ꯉꯝꯗꯕ, ꯂꯣꯏꯅꯅ ꯑꯣꯟꯂꯤ ꯁꯝ ꯁ꯭ꯇꯦꯠ ꯈꯔ ꯈꯛꯇꯗ ꯀꯟꯐꯥꯏꯟ ꯇꯧꯕꯒꯤ ꯃꯑꯣꯡꯅꯤ ꯑꯥꯔꯇꯤꯀꯜ 371ꯁꯤꯗꯤ ꯅꯣꯔꯠ ꯏꯁꯀꯤ ꯑꯣꯏꯅ ꯌꯦꯡꯕꯗ꯫ ꯑꯣꯖꯥ, ꯀꯃꯥꯏꯅ ꯌꯦꯡꯕꯤ? ꯖꯝꯃꯨ ꯀꯥꯁꯃꯤꯔꯗꯒꯤ ꯑꯥꯔꯇꯤꯀꯜ 370 ꯂꯧꯊꯣꯛꯈ꯭ꯔꯕ ꯃꯇꯨꯡꯗ ꯃꯌꯥꯝꯅ ꯈꯣꯏꯔꯥꯡꯉꯤꯁꯤ, ꯑꯩꯈꯣꯏꯒꯤ ꯅꯣꯔꯠ ꯏꯁꯀꯤ ꯁ꯭ꯇꯦꯠꯁꯤꯡꯁꯤꯗ ꯈꯣꯏꯔꯥꯡꯉꯤꯁꯤꯕꯣꯕ꯫ ꯈꯣꯏꯔꯥꯡꯕ, ꯌꯥꯝꯅ ꯅꯨꯡꯅꯥꯡꯕ ꯑꯃ ꯂꯩꯔꯤꯁꯤ, ꯑꯥꯔꯇꯤꯀꯜ 3 ꯀꯩꯅꯣꯁꯤ, ꯑꯩꯈꯣꯏꯒꯤ 71ꯁꯦ ꯂꯧꯊꯣꯔꯛꯀꯗ꯭ꯔꯥ ꯍꯥꯏꯕꯒꯤ ꯆꯤꯡꯅꯕꯁꯤꯅꯤ ꯃꯌꯥꯝꯅ ꯂꯣꯛꯏꯁꯦ꯫ ꯃꯁꯤꯃꯛꯀꯤꯅꯤ ꯑꯃꯤꯠ ꯁꯥꯍꯅ, ꯑꯩꯅ ꯁꯨꯝ ꯅꯤꯡꯖꯕꯗꯀꯣ, ꯃꯁꯤꯃꯛꯀꯤꯅꯤ ꯑꯃꯤꯠ ꯁꯥꯍꯅ ꯅꯣꯔꯠ ꯏꯁꯇꯔꯟ ꯀꯥꯎꯟꯁꯤꯜꯒꯤ ꯃꯤꯐꯝ ꯒꯨꯋꯥꯍꯥꯇꯤꯗꯒ ꯄꯥꯡꯊꯣꯛꯄꯗꯒ ꯃꯥꯅꯒ ꯀꯩꯅꯣ ꯇꯧꯔꯤꯕ ꯑꯩꯈꯣꯏꯒꯤ ꯌꯥꯝꯅ ꯃꯔꯨ ꯑꯣꯏꯕ ꯊꯧꯗꯥꯡꯒ ꯂꯧꯗꯨꯅ ꯆꯤꯐ ꯒꯦꯁꯀ ꯑꯣꯏꯔꯤꯁꯦ ꯃꯁꯤꯃꯛꯀꯤ ꯁꯦꯡꯗꯣꯛꯅꯕꯒꯤꯗꯃꯛꯇ ꯂꯥꯛꯄ꯭ꯔꯥ ꯍꯥꯏꯅ ꯑꯩ ꯈꯜꯂꯤ꯫ ꯃꯔꯝꯗꯤ ꯍꯣꯝ ꯃꯤꯅꯤꯁꯇꯔ ꯍꯥꯏꯕꯁꯤ ꯑꯗꯨꯛꯀꯤ ꯃꯇꯤꯛ ꯃꯔꯨ ꯑꯣꯏꯈ꯭ꯔꯦ ꯁꯨꯝꯕ ꯃꯇꯥꯡꯁꯤꯗ꯫ ꯍꯣꯝ ꯃꯤꯅꯤꯁꯇꯔ ꯍꯥꯏꯁꯤꯅ ꯁꯔꯀꯥꯔ ꯑꯃꯒꯤ ꯐꯖꯍꯟꯒꯦ ꯉꯝꯃꯤ, ꯁꯔꯀꯥꯔ ꯑꯃ ꯊꯨꯒꯥꯏꯒꯦ ꯉꯝꯃꯤ, ꯁꯔꯀꯥꯔ ꯑꯃꯒꯤ ꯃꯄꯨꯟꯁꯤ ꯂꯣꯏꯁꯤꯟꯒꯦ ꯉꯝꯃꯦꯕ꯫ ꯍꯣꯝ ꯃꯤꯅꯤꯁꯇꯔꯒꯤ ꯈꯨꯠꯇ ꯂꯣꯏ ꯂꯩꯕ ꯉꯥꯛꯇꯅꯤꯅ꯫ ꯑꯗꯨꯒꯤ ꯃꯊꯛꯇ ꯑꯥꯔꯇꯤꯀꯜ ꯃꯌꯥꯝ ꯆꯠꯅꯔꯤꯕ, ꯚꯥꯔꯠ ꯁꯪꯕꯤꯙꯥꯟꯒꯤ ꯑꯥꯔꯇꯤꯀꯜ ꯆꯠꯅꯔꯤꯕ ꯃꯌꯥꯝꯁꯦ, ꯃꯁꯤ ꯀꯔꯝꯍꯥꯏꯅ ꯇꯧꯔꯒ ꯂꯧꯊꯣꯛꯁꯤꯒꯦ, ꯀꯔꯝꯍꯥꯏꯅ ꯇꯧꯔꯒ ꯃꯁꯤꯒꯤ ꯑꯐꯕ ꯑꯣꯏꯍꯟꯁꯤꯒꯦ ꯍꯥꯏꯕꯁꯤꯁꯨ ꯃꯥꯏ ꯈꯨꯠꯇ ꯂꯣꯏ ꯂꯩꯕ꯫ ꯑꯗꯨꯅꯅꯦ ꯑꯥꯔꯇꯤꯀꯜ 371, ꯀꯩꯅꯣꯒꯤ, ꯑꯩꯈꯣꯏꯒꯤ ꯑꯋꯥꯡ ꯅꯣꯡꯄꯣꯛ ꯔꯥꯖ꯭ꯌꯁꯤꯡꯗ ꯂꯩꯔꯤꯕ ꯑꯥꯔꯇꯤꯀꯜ 371 ꯁꯨꯡꯂꯧ ꯂꯧꯊꯣꯛꯑꯣꯏ꯫ ꯑꯩꯅ ꯄꯥꯔꯂꯥꯃꯦꯟꯗꯁꯨ ꯁꯦꯡꯗꯣꯛꯄ ꯂꯩꯈ꯭ꯔꯦ ꯀ ꯍꯥꯏꯅ ꯍꯥꯏꯔꯤꯁꯦ꯫ ꯃꯁꯤ ꯃꯤꯌꯥꯝ ꯊꯥꯖꯕꯤꯒꯅꯨ, ꯃꯤꯌꯥꯝꯗ ꯆꯃꯝꯅꯍꯟꯅꯕ ꯄꯪꯍꯥꯏ ꯍꯥꯏꯕꯅꯤ ꯀ ꯍꯥꯏꯕ ꯃꯥꯅ ꯁꯦꯡꯗꯣꯛꯏꯁꯦ꯫ ꯍꯣꯏ, ꯃꯁꯤ ꯀꯗꯥꯏ ꯐꯥꯎꯕ ꯃꯁꯤꯅ ꯁ꯭ꯇꯦꯟ ꯇꯧꯔꯒꯦ, ꯍꯣꯝ ꯃꯤꯅꯤꯁꯇꯔꯅ ꯁ꯭ꯇꯦꯟ ꯇꯧꯔꯒꯦ ꯍꯥꯏꯕꯗꯨꯗꯤ, ꯑꯗꯨꯗꯤ ꯆꯞ ꯆꯥꯅ ꯈꯪꯕ ꯉꯝꯗꯦ꯫ ꯍꯣꯝ ꯃꯤꯅꯤꯁꯇꯔꯁꯨ ꯉꯔꯥꯡꯗꯤ ꯍꯥꯏꯗꯣꯛꯑꯝꯃꯦ꯫ ꯍꯥꯏꯗꯣꯛꯑꯝꯃꯦ, ꯃꯁꯤ ꯂꯧꯊꯣꯛꯄꯒꯤ ꯋꯥꯐꯝ ꯁꯨꯡꯂꯩ ꯂꯩꯇꯦ ꯍꯥꯏꯅ꯫ ꯖꯝꯃꯨ ꯀꯥꯁꯃꯤꯔꯗ ꯊꯝꯃꯤꯕ ꯑꯥꯔꯇꯤꯀꯜ 370ꯒ ꯅꯣꯔꯠ ꯏꯁꯀꯤ ꯑꯇꯩ ꯁ꯭ꯇꯦꯠꯁꯤꯡꯗ ꯊꯝꯃꯤꯕ ꯑꯥꯔꯇꯤꯀꯜ 371 ꯑꯁꯤꯒ ꯑꯗꯨꯛꯀꯤ ꯃꯇꯤꯛ ꯈꯦꯠꯅꯩ ꯍꯥꯏꯕꯅꯦꯕ꯫ ꯑꯗꯨꯛꯀꯤ ꯃꯇꯤꯛ ꯈꯦꯠꯅꯩ꯫ ꯑꯗꯨꯅ ꯅꯣꯔꯠ ꯏꯁꯀꯤ ꯑꯋꯥꯡ ꯅꯣꯡꯄꯣꯛ ꯂꯝꯗꯝꯒꯤ ꯔꯥꯖ꯭ꯌꯁꯤꯡꯁꯤꯗ ꯊꯝꯃꯤꯕ ꯑꯥꯔꯇꯤꯀꯜ 371ꯁꯦ, ꯃꯁꯤꯗꯤ ꯀꯩꯗꯧꯅꯨꯡꯗ ꯂꯧꯊꯣꯛꯑꯣꯏ ꯍꯥꯏꯕꯅꯦꯕ꯫ ꯂꯧꯊꯣꯛꯑꯣꯏ꯫ ꯃꯁꯤꯗ ꯃꯤꯌꯥꯝꯅ ꯆꯃꯝꯅꯕ ꯇꯧꯕꯤꯒꯅꯨ, ꯃꯤꯌꯥꯝꯅ ꯅꯨꯡꯅꯥꯡꯕ ꯇꯧꯕꯤꯒꯅꯨ, ꯑꯗꯨꯒ ꯂꯥꯟꯅ ꯄꯥꯎ ꯁꯟꯗꯣꯛꯄꯁꯨ ꯇꯧꯕꯤꯒꯅꯨ ꯍꯥꯏꯕꯅꯦꯕ ꯑꯃꯤꯠ ꯁꯥꯍꯅ ꯍꯥꯏꯔꯤꯁꯦ꯫ ꯑꯗꯣ ꯑꯃꯤꯠ ꯁꯥꯍꯅ ꯍꯥꯏꯔꯤꯕ ꯄꯣꯠꯁꯦ ꯀꯦꯟꯗ꯭ꯔꯒꯤ ꯍꯣꯝ ꯃꯤꯅꯤꯁꯇꯔꯅꯤꯀꯣ꯫ ꯀꯦꯟꯗ꯭ꯔꯒꯤ ꯍꯣꯝ ꯃꯤꯅꯤꯁꯇꯔ ꯑꯃꯅ ꯍꯥꯏꯔꯤꯕ ꯋꯥꯐꯝꯁꯦ ꯀꯗꯥꯏ ꯐꯥꯎꯕ ꯁ꯭ꯇꯦꯟ ꯇꯧꯒꯗꯒꯦ ꯍꯥꯏꯕꯗꯨꯗꯤ ꯍꯧꯖꯤꯛ ꯑꯩꯈꯣꯏꯅ ꯆꯞ ꯆꯥꯅꯗꯤ ꯈꯪꯕ ꯉꯝꯗꯦ꯫ ꯍꯥꯏꯔꯝꯃꯦ, ꯌꯥꯔꯦ꯫ ꯍꯥꯏꯔꯝꯃꯦ, ꯌꯥꯔꯦ, ꯃꯅꯤꯄꯨꯔ ꯄ꯭ꯔꯖꯥꯒꯤ ꯂꯥꯡꯇꯛꯅꯕ ꯈꯣꯠꯅꯕ ꯈꯔꯗꯤ ꯀꯣꯛꯄ ꯌꯥꯏ ꯍꯥꯏꯔꯝꯃꯤꯗꯨꯅ꯫ ꯑꯗꯨꯕꯨ ꯀꯗꯥꯏ ꯐꯥꯎꯕ ꯁ꯭ꯇꯦꯟ ꯇꯧꯒꯗꯒꯦ ꯍꯥꯏꯕꯗꯨꯗꯤ ꯑꯩꯈꯣꯏꯅ ꯆꯞ ꯆꯥꯅ ꯈꯪꯕ ꯉꯝꯗ꯭ꯔꯦꯕ꯫ ꯑꯗꯣ ꯍꯥꯏꯔꯝꯃꯤꯕ ꯋꯥꯐꯝ ꯆꯞ ꯆꯥꯅ ꯁ꯭ꯇꯦꯟ ꯇꯧꯕꯤꯌꯨ ꯁꯤꯅꯤ ꯑꯩꯈꯣꯏꯅ ꯍꯥꯏꯖꯔꯤꯁꯤꯅ꯫ ꯑꯗꯨ ꯃꯊꯛꯇ ꯑꯃꯨꯛꯀ ꯂꯩꯔꯤꯗꯤ, ꯍꯣꯝ ꯃꯤꯅꯤꯁꯇꯔ ꯑꯃꯅ ꯉꯔꯥꯡꯒꯤ ꯑꯩꯈꯣꯏꯒꯤ ꯅꯣꯔꯠ ꯏꯁ, ꯅꯨꯃꯤꯠ ꯅꯤꯅꯤ ꯆꯠꯊꯒꯗꯕ ꯅꯣꯔꯠ ꯏꯁꯇꯔꯟ ꯀꯥꯎꯟꯁꯤꯜꯒꯤ ꯃꯤꯐꯝꯁꯦ ꯉꯁꯤ ꯂꯣꯏꯒꯗꯕꯅꯤ, ꯒꯨꯋꯥꯍꯥꯇꯤꯗ ꯄꯥꯡꯊꯣꯛꯏꯁꯦ꯫ ꯉꯁꯤ ꯂꯣꯏꯒꯗꯕꯅꯤ꯫ ꯉꯁꯤꯅ ꯑꯃꯨꯛ ꯅꯣꯔꯠ ꯏꯁ ꯗꯦꯃꯣꯀ꯭ꯔꯦꯇꯤꯛ ꯑꯦꯂꯥꯌꯟꯁꯀꯤ ꯃꯤꯐꯝꯗ ꯅꯦꯗꯥꯒꯤ ꯃꯤꯐꯝꯁꯨ ꯇꯧꯗꯣꯔꯤꯕꯅꯤ꯫ ꯃꯤꯐꯝꯗ ꯃꯥꯅ ꯁꯔꯨꯛ ꯌꯥꯗꯅ, ꯃꯥꯅ ꯑꯊꯣꯏꯕ ꯑꯇꯤꯊꯤ ꯑꯣꯏꯗꯅ, ꯑꯗꯨꯒꯨꯝꯕ ꯃꯥꯅ ꯍꯧꯗꯣꯛꯀꯗꯧꯔꯤꯕꯅꯤ ꯍꯥꯏꯕ ꯒꯨꯋꯥꯍꯥꯇꯤꯗ꯫ ꯌꯥꯝꯅ ꯂꯨꯏ꯫ ꯅꯣꯔꯠ ꯏꯁ ꯗꯦꯃꯣꯀ꯭ꯔꯦꯇꯤꯛ ꯑꯦꯂꯥꯌꯟꯁꯀꯤ ꯃꯤꯐꯝꯁꯤꯁꯨ BJPꯅ ꯁꯥꯁꯟ ꯇꯧꯕ ꯁ꯭ꯇꯦꯠꯁꯤꯡꯒꯤ ꯆꯤꯐ ꯃꯤꯅꯤꯁꯇꯔꯁꯤꯡ, ꯑꯗꯒꯤ ꯃꯥꯒ ꯆꯠꯃꯤꯟꯅꯔꯤꯕ ꯄꯥꯔꯇꯤꯁꯤꯡꯒꯤ ꯆꯤꯐ ꯃꯤꯅꯤꯁꯇꯔꯁꯤꯡ ꯂꯣꯏꯅꯃꯛ ꯌꯥꯎꯒꯗꯧꯔꯤꯕꯅꯤ꯫ ꯑꯁꯥꯝꯒꯤꯗꯤ ꯀꯣꯔꯄꯣꯔꯦꯇꯔꯁꯤꯡ, ꯑꯗꯒꯤ ꯄꯟꯆꯥꯌꯠꯀꯤ ꯃꯦꯝꯕꯔꯁꯤꯡꯒꯁꯤ ꯂꯣꯏ ꯌꯥꯎꯒꯗꯧꯔꯤ꯫ ꯑꯁꯥꯝꯒꯤꯗꯤ ꯂꯣꯏꯅꯃꯛ ꯌꯥꯎꯒꯗꯧꯔꯤ꯫ ꯅꯣꯔꯠ ꯏꯁ ꯀꯥꯎꯟꯁꯤꯜꯒꯤ ꯃꯤꯐꯝꯁꯤꯗ ꯃꯥꯅ ꯁꯦꯡꯗꯣꯛꯅꯤꯡꯉꯤꯕꯁꯤꯅ ꯀꯔꯤꯅꯣ ꯍꯥꯏꯕꯁꯦ ꯑꯩꯈꯣꯏꯅ ꯂꯣꯏ ꯈꯪꯗ꯭ꯔꯒꯁꯨꯀꯣ, ꯅꯣꯔꯠ ꯏꯁ ꯀꯥꯎꯟꯁꯤꯜꯒꯤꯗ ꯃꯥꯅ ꯁꯦꯡꯗꯣꯛꯅꯤꯡꯉꯤꯁꯤꯅꯤ NRCꯒꯨꯝꯕ, ꯁꯤꯒꯤ ꯃꯇꯥꯡ ꯈꯔ ꯑꯣꯏꯒꯅꯤ ꯁꯤꯅꯤ꯫ ꯅꯦꯁꯅꯦꯜ ꯔꯦꯖꯤꯁꯇꯔ ꯑꯣꯐ ꯁꯤꯇꯤꯖꯟꯁꯤꯞꯀꯤ ꯃꯇꯥꯡꯁꯦ ꯍꯧꯖꯤꯛ ꯑꯁꯥꯝꯗ ꯐꯥꯏꯅꯦꯜ ꯂꯤꯁ ꯐꯣꯡꯈ꯭ꯔꯦ꯫ ꯃꯤꯑꯣꯏ 19,07,000ꯅꯤ ꯌꯥꯎꯗ꯭ꯔꯤꯁꯦ꯫ ꯃꯤꯑꯣꯏ 19,07,000ꯅꯦꯕ ꯌꯥꯎꯗ꯭ꯔꯤꯁꯦ꯫ ꯃꯁꯤꯒꯤ ꯌꯥꯎꯗ꯭ꯔꯤꯕ ꯃꯌꯥꯝꯁꯦ ꯀꯗꯣꯝꯗ ꯍꯥꯏꯖꯤꯜꯂꯛꯀꯗꯒꯦ ꯍꯥꯏꯁꯤꯁꯨ ꯌꯥꯝꯅ ꯅꯨꯡꯅꯥꯡꯅꯤꯡꯉꯥꯏ ꯑꯣꯏꯕ ꯄꯣꯠ ꯑꯃꯅꯦꯕ꯫ ꯑꯁꯥꯝꯗꯒꯤ ꯌꯥꯎꯗ꯭ꯔꯤꯕ ꯃꯤꯔꯩꯕꯥꯛ ꯃꯆꯥ ꯃꯌꯥꯝꯁꯦ, ꯃꯁꯤ ꯀꯗꯣꯝꯗ ꯍꯥꯏꯖꯤꯜꯂꯛꯀꯗꯒꯦ ꯍꯥꯏꯕꯁꯦ ꯃꯁꯤꯅꯤ꯫ ꯑꯗꯨꯕꯨ ꯑꯇꯣꯞ ꯑꯇꯣꯞꯄ ꯁ꯭ꯇꯦꯠꯁꯤꯡꯗ, ꯃꯦꯘꯥꯂꯌꯥꯗ, ꯑꯗꯒꯤ ꯇ꯭ꯔꯤꯄꯨꯔꯥꯗ, ꯑꯇꯩ ꯑꯇꯩ ꯅꯥꯒꯥꯂꯦꯟꯗ, ꯃꯁꯤꯒꯤꯗꯃꯛꯇ ꯄ꯭ꯔꯤꯀꯣꯁꯟ ꯂꯧꯕ ꯍꯧꯈ꯭ꯔꯦꯕ꯫ ꯑꯗꯩ ꯃꯅꯤꯄꯨꯔꯗꯗꯤ ꯃꯁꯤꯒꯤ ꯀꯔꯤ ꯄ꯭ꯔꯤꯀꯣꯁꯟ ꯂꯧꯔꯤꯒꯦ ꯍꯥꯏꯁꯦ, ꯃꯁꯤꯁꯨ ꯌꯥꯝꯅ ꯍꯪꯅꯤꯡꯉꯥꯏ ꯑꯣꯏꯕ, ꯂꯩꯉꯥꯛꯇ ꯌꯥꯝꯅ ꯍꯪꯅꯤꯡꯉꯥꯏ ꯑꯣꯏꯕ ꯑꯃꯅꯦꯕ꯫ ꯀꯔꯤꯒꯤꯗꯃꯛꯇꯅꯣ ꯍꯥꯏꯕꯗꯤ, ꯍꯥꯏꯔꯤꯕ ꯉꯁꯥꯏꯒꯤ 19,00,000ꯁꯦ ꯀꯔꯣꯝ ꯆꯦꯟꯁꯤꯜꯂꯛꯀꯗꯣꯏꯅꯣ? 19,00,000ꯁꯦ ꯑꯁꯥꯝꯗ ꯇꯥꯎ ꯂꯩꯗꯤ ꯌꯥꯔꯣꯏꯅꯦ꯫ ꯑꯗꯨꯕꯨ ꯑꯁꯥꯝ ꯁꯔꯀꯥꯔꯅꯗꯤ ꯍꯥꯏꯔꯤ, ꯑꯁꯤꯒꯨꯝꯕ ꯃꯃꯤꯡ ꯌꯥꯎꯗ꯭ꯔꯕꯁꯤꯡꯁꯦ ꯇ꯭ꯔꯤꯕꯨꯅꯦꯜ, ꯃꯣꯏꯒꯤꯗꯃꯛꯇ ꯇ꯭ꯔꯤꯕꯨꯅꯦꯜ 400 ꯂꯤꯡꯈꯠꯀꯅꯤ꯫ ꯇ꯭ꯔꯤꯕꯨꯅꯦꯜ 200 ꯑꯃꯗꯤ, ꯐꯣꯔꯦꯅꯔ ꯇ꯭ꯔꯤꯕꯨꯅꯦꯜ 200 ꯑꯃꯗꯤ ꯊꯕꯛ ꯇꯧꯕ ꯍꯧꯔꯦ꯫ ꯃꯁꯤꯗ ꯀꯝꯄ꯭ꯂꯦꯟ ꯇꯧꯕꯤꯌꯨ, ꯅꯨꯃꯤꯠ 120ꯒꯤ ꯃꯅꯨꯡꯗ ꯀꯝꯄ꯭ꯂꯦꯟ ꯇꯧꯕꯤꯌꯨ ꯍꯥꯏꯕꯅꯤ꯫ ꯅꯨꯃꯤꯠ 120ꯒꯤ ꯃꯅꯨꯡꯗ ꯀꯝꯄ꯭ꯂꯦꯟ ꯇꯧꯕꯤꯌꯨ, ꯃꯗꯨꯒꯤ ꯃꯈꯥ ꯇꯥꯕ ꯗꯥꯏꯇ ꯂꯧꯔꯣꯏ ꯍꯥꯏꯕꯅꯦꯕ꯫ ꯑꯗꯣ ꯐꯥꯕ ꯄꯨꯟꯕꯁꯨ ꯇꯧꯔꯣꯏ ꯍꯥꯏ꯫ ꯐꯥꯕ ꯄꯨꯟꯕꯁꯨ ꯇꯧꯔꯣꯏ ꯍꯥꯏꯅ ꯑꯁꯥꯝ ꯁꯔꯀꯥꯔꯅ ꯌꯥꯝ ꯐꯖꯅ ꯂꯥꯎꯊꯣꯛꯑꯦꯕ꯫ ꯑꯗꯨ ꯑꯣꯏꯔꯒꯗꯤ ꯐꯥꯕ ꯄꯨꯟꯕꯁꯨ ꯇꯧꯔꯣꯏ, ꯑꯗꯒꯤ ꯅꯨꯃꯤꯠ 120ꯒꯤ ꯃꯅꯨꯡꯗ ꯃꯁꯤ ꯀꯝꯄ꯭ꯂꯦꯟ ꯇꯧꯕꯤꯌꯨ, ꯋꯥꯀꯠꯄꯤꯌꯨ ꯍꯥꯏꯕꯅꯤ꯫ ꯋꯥꯀꯠꯍꯧꯗꯕ ꯃꯌꯥꯝꯗꯨ ꯀꯔꯣꯝ ꯆꯠꯈꯤꯗꯒꯦ? ꯑꯗꯨꯒ ꯍꯧꯖꯤꯛ ꯂꯩꯔꯤꯕꯗꯤ ꯅꯨꯡꯅꯥꯡꯗꯅ ꯂꯩꯔꯤꯕ, ꯂꯤꯁꯇ ꯌꯥꯎꯍꯧꯗ꯭ꯔꯕ 19,00,000ꯗꯣ ꯀꯗꯣꯝꯗ ꯆꯠꯄ ꯍꯧꯈ꯭ꯔꯒꯦ ꯍꯥꯏꯕꯁꯤꯅꯤ ꯑꯩꯈꯣꯏꯅ ꯌꯥꯝ ꯅꯨꯡꯅꯥꯡꯅꯤꯡꯉꯥꯏ ꯑꯣꯏꯔꯤꯗꯤ꯫ ꯃꯔꯝꯗꯤ ꯃꯗꯨ ꯌꯨꯝꯂꯣꯟꯅꯔꯤꯕ ꯃꯅꯤꯄꯨꯔ, ꯑꯁꯥꯝ, ꯅꯥꯒꯥꯂꯦꯟ, ꯑꯁꯥꯝꯒ ꯌꯨꯝꯂꯣꯟꯅꯔꯤꯕ ꯃꯅꯤꯄꯨꯔ, ꯅꯥꯒꯥꯂꯦꯟ, ꯇ꯭ꯔꯤꯄꯨꯔꯥ, ꯃꯤꯖꯣꯔꯥꯝ, ꯃꯦꯘꯥꯂꯌꯥꯒꯨꯝꯕ ꯁꯨꯝꯕꯗ ꯃꯌꯥꯝꯁꯤꯗ ꯆꯦꯟꯁꯤꯟꯅꯕ ꯊꯧꯔꯥꯡ ꯇꯧꯔꯝꯒꯅꯦꯕ꯫ ꯃꯗꯨꯒꯤꯗꯃꯛꯇ ꯑꯩꯈꯣꯏ ꯄ꯭ꯔꯤꯀꯣꯁꯟ ꯂꯧꯕ ꯃꯊꯧ ꯇꯥꯏꯌꯦꯕ꯫ ꯑꯗꯨꯅ ꯃꯅꯤꯄꯨꯔ ꯁꯔꯀꯥꯔꯅ ꯃꯁꯤ ꯊꯦꯡꯅꯅꯕꯒꯤꯗꯃꯛꯇ ꯄ꯭ꯔꯤꯀꯣꯁꯟ ꯂꯧꯕ ꯃꯊꯧ ꯇꯥꯏ꯫ ꯃꯔꯝ ꯑꯗꯨꯅ ꯑꯃꯤꯠ ꯁꯥꯍꯅ ꯉꯔꯥꯡ ꯅꯣꯔꯠ ꯏꯁ ꯀꯥꯎꯟꯁꯤꯜꯒꯤ ꯃꯤꯐꯝꯗ ꯐꯣꯡꯗꯣꯛꯏꯕ ꯋꯥꯐꯝꯁꯦ, ꯃꯁꯤ ꯆꯞ ꯆꯥꯅ ꯉꯥꯛꯅ ꯆꯠꯄꯤꯌꯨ꯫ ꯃꯅꯤꯄꯨꯔ ꯄ꯭ꯔꯖꯥ ꯃꯤꯌꯥꯝꯒꯤ ꯊꯥꯖꯕ ꯊꯝꯕꯤꯌꯨ꯫ ꯁꯔꯀꯥꯔ ꯍꯥꯏꯕꯁꯦ ꯄ꯭ꯔꯖꯥꯅ ꯈꯟꯕ ꯃꯤꯍꯨꯠꯅ ꯁꯦꯝꯕꯅꯤ꯫ ꯑꯗꯨ ꯑꯣꯏꯔꯒꯗꯤ ꯁꯔꯀꯥꯔꯒꯤ ꯊꯥꯖꯕꯗꯣ ꯄ꯭ꯔꯖꯥ ꯃꯤꯌꯥꯝꯗ ꯃꯥꯡꯍꯟꯕꯤꯒꯅꯨ ꯍꯥꯏꯅ ꯊꯝꯖꯒꯦ꯫ ꯅꯣꯔꯠ ꯏꯁꯀꯤ ꯑꯇꯣꯞꯄ ꯁ꯭ꯇꯦꯠꯁꯤꯡ, ꯃꯔꯨꯑꯣꯏꯅ ꯅꯥꯒꯥꯂꯦꯟꯒꯨꯝꯕꯗꯗꯤ ꯃꯁꯥꯒꯤ ꯑꯩꯈꯣꯏꯒꯤ ꯌꯦꯜꯍꯧꯃꯤꯁꯤꯡ, ꯏꯟꯗꯤꯖꯤꯅꯁ ꯄꯤꯄꯜꯁꯤꯡ ꯉꯥꯛꯅꯕꯒꯤ ꯁꯦꯐꯒꯥꯔꯗ ꯃꯌꯥꯝꯁꯨ ꯂꯩꯔꯤꯕꯅꯤ, ꯄ꯭ꯂꯁ ꯑꯥꯔꯇꯤꯀꯜ 371ꯒꯤ ꯁꯦꯐꯒꯥꯔꯗ ꯑꯃꯁꯨ ꯐꯪꯉꯤꯕꯅꯤ꯫ ꯃꯅꯤꯄꯨꯔꯗꯗꯤ ꯑꯗꯨꯒꯨꯝꯕ ꯁꯤꯀꯤ ꯑꯃ ꯂꯩꯕ ꯅꯠꯇꯦ꯫ ꯃꯁꯤ ꯇꯁꯦꯡꯅ ꯅꯣꯔꯠ ꯏꯁꯀꯤ ꯏꯟꯗꯤꯖꯤꯅꯁ ꯄꯤꯄꯜꯁꯤꯡꯁꯦ ꯉꯥꯛ ꯁꯦꯟꯕꯤꯒꯦ ꯍꯥꯏꯇꯥꯔꯒꯗꯤ ꯁꯦꯟꯇꯔꯅ ꯆꯞ ꯃꯥꯟꯅꯕ ꯃꯤꯠꯌꯦꯡꯗ ꯅꯣꯔꯠ ꯏꯁꯀꯤ ꯁ꯭ꯇꯦꯠꯁꯤꯡꯗꯁꯨ ꯃꯁꯤꯒꯤ ꯄ꯭ꯔꯣꯕꯤꯖꯟ ꯃꯌꯥꯝ ꯑꯃ, ꯃꯈꯣꯏꯒꯤ ꯏꯟꯗꯤꯖꯤꯅꯁ ꯄꯤꯄꯜꯁꯤꯡꯁꯤ ꯉꯥꯛ ꯁꯦꯟꯅꯕꯒꯤꯗꯃꯛꯇ ꯄꯨꯂꯞ ꯊꯕꯛꯁꯦ ꯄꯥꯏꯈꯠꯄꯤꯕ ꯑꯃ ꯆꯪꯉꯦꯅ ꯈꯜꯂꯤ꯫ ꯑꯗꯨꯒ ꯅꯦꯗꯥꯒꯤ ꯁꯃꯤꯠꯁꯤꯗ, ꯅꯦꯗꯥꯒꯤ ꯃꯤꯐꯝꯁꯤꯗ BJPꯒꯤ ꯂꯩꯔꯤꯕ ꯍꯧꯖꯤꯛꯀꯤ ꯁ꯭ꯇꯦꯠꯁꯤꯒꯤ ꯏꯔꯥꯡꯁꯤ ꯗꯦꯜꯂꯤꯗ ꯀꯦꯝꯞ ꯇꯧꯗꯨꯅ ꯂꯩꯔꯤꯕ MLAꯁꯤꯡꯁꯨ ꯀꯧꯋꯦ ꯍꯥꯏꯕꯒꯤ ꯄꯥꯎ ꯑꯃ ꯂꯩ, ꯉꯔꯥꯡꯁꯦ ꯑꯩꯈꯣꯏ ꯊꯦꯡꯅꯈ꯭ꯔꯦ꯫ ꯑꯗꯨꯒ ꯆꯤꯐ ꯃꯤꯅꯤꯁꯇꯔꯁꯨ ꯒꯕꯔꯅꯔꯒ ꯂꯣꯏꯅꯅ ꯅꯦꯗꯥꯒꯤ ꯃꯤꯐꯝꯁꯤꯁꯨ, ꯅꯣꯔꯠ ꯏꯁꯀꯤ ꯄ꯭ꯂꯦꯅꯔꯤ ꯁꯦꯁꯟꯒꯤ ꯃꯤꯐꯝꯁꯤ ꯌꯥꯎꯗꯣꯏꯅꯤ, ꯂꯣꯏꯔꯒ ꯑꯃꯨꯛ ꯆꯤꯐ ꯃꯤꯅꯤꯁꯇꯔꯅ ꯑꯃꯨꯛ ꯅꯦꯗꯥꯒꯤ ꯁꯃꯤꯠꯁꯨ ꯑꯃꯨꯛ ꯌꯥꯎꯗꯣꯏꯅꯤ꯫ ꯃꯁꯤꯗ ꯏꯔꯥꯡꯁꯤ ꯀꯗꯥꯏ ꯐꯥꯎꯕ ꯂꯣꯏꯁꯤꯟꯕ ꯌꯥꯅꯤꯅ ꯈꯟꯕꯤ? ꯅꯦꯗꯥꯒꯤ ꯀꯩꯅꯣ ꯇꯧꯔꯤꯕ, ꯄꯥꯡꯊꯣꯛꯀꯗꯧꯔꯤꯕ ꯁꯃꯤꯠꯁꯤꯗ ꯑꯩꯈꯣꯏ ꯀꯦꯟꯗ꯭ꯔꯒꯤ ꯌꯨꯅꯤꯌꯟ ꯍꯣꯝ ꯃꯤꯅꯤꯁꯇꯔꯅꯒ ꯃꯁꯤ ꯉꯁꯤ ꯍꯧꯗꯣꯛꯀꯗꯧꯔꯤꯁꯦ꯫ ꯃꯁꯤꯗ ꯂꯩꯒꯗꯧꯔꯤꯕ ꯋꯥꯐꯝꯁꯦ, ꯃꯅꯤꯄꯨꯔꯒꯤ ꯔꯥꯖꯅꯤꯇꯤꯒꯤ ꯑꯣꯏꯕ ꯋꯥꯐꯝꯁꯤ ꯑꯗꯨꯛꯀꯤ ꯃꯇꯤꯛ ꯏꯝꯄꯣꯔꯇꯦꯟ ꯑꯣꯏꯈ꯭ꯔꯦ꯫ ꯏꯝꯄꯣꯔꯇꯦꯟ ꯑꯣꯏ꯫ ꯍꯧꯖꯤꯛ ꯂꯥꯡꯅꯔꯤꯕ ꯃꯌꯥꯝꯁꯦ, ꯅꯥꯄꯥꯛ ꯅꯥꯄꯥꯛ ꯇꯥꯅ ꯂꯥꯡꯅꯔꯤꯕ ꯃꯌꯥꯝꯁꯦ, ꯗꯤꯜꯂꯤꯗ ꯂꯩꯔꯤ ꯃꯌꯥꯝꯒꯁꯦ ꯁꯣꯏꯗꯅ ꯒꯨꯍꯥꯇꯤꯗ ꯂꯥꯛꯑꯝꯃꯅꯤ꯫ ꯒꯨꯍꯥꯇꯤꯗ ꯂꯥꯛꯑꯒ ꯁꯣꯏꯗꯅꯃꯛ ꯌꯨꯅꯤꯌꯟ ꯍꯣꯝ ꯃꯤꯅꯤꯁꯇꯔ ꯎꯅꯔꯛꯀꯅꯤ꯫ ꯌꯨꯅꯤꯌꯟ ꯍꯣꯝ ꯃꯤꯅꯤꯁꯇꯔꯅ ꯃꯁꯤꯗ ꯀꯔꯤ ꯗꯤꯁꯤꯖꯟ ꯂꯧꯒꯗꯒꯦ ꯍꯥꯏꯕꯁꯤꯁꯨ ꯃꯆꯨꯅꯤ꯫ ꯗꯤꯜꯂꯤꯗ ꯂꯩꯗꯅ ꯃꯥꯒꯤ ꯃꯥꯒꯤ ꯔꯤꯄꯣꯔꯠ ꯁꯕꯃꯤꯠ ꯇꯧꯅꯈ꯭ꯔꯦ ꯀꯦꯟꯗ꯭ꯔꯒꯤ ꯂꯤꯗꯔꯁꯤꯡꯗ꯫ ꯀꯦꯟꯗ꯭ꯔꯒꯤ BJPꯒꯤ ꯂꯤꯗꯔꯁꯤꯡꯗ ꯃꯥꯏ ꯃꯥꯏ ꯔꯤꯄꯣꯔꯠ ꯁꯕꯃꯤꯠ ꯇꯧꯅꯈ꯭ꯔꯕꯅꯦ꯫ ꯔꯤꯄꯣꯔꯠꯁꯤꯡꯗꯨꯗꯤ ꯂꯣꯏꯅ ꯈꯪꯉꯕ ꯉꯥꯛꯇꯅꯤ, ꯀꯅꯥꯅ ꯀꯔꯤ ꯍꯥꯏꯔꯤꯅꯣ, ꯀꯅꯥꯅ ꯀꯔꯤ ꯇꯧꯔꯤꯅꯣ, ꯂꯣꯏ ꯈꯪꯅꯔꯕ ꯉꯥꯛꯇꯅꯤ꯫ ꯑꯗꯨꯕꯨ BJPꯗ ꯑꯩꯅ ꯍꯪꯖꯅꯤꯡꯉꯤꯗꯤ, ꯆꯍꯤ 3 ꯐꯥꯗ꯭ꯔꯤꯕ ꯁꯔꯀꯥꯔ ꯑꯃꯗ ꯑꯁꯨꯛꯀꯤ ꯃꯇꯤꯛ ꯂꯥꯡꯉꯤꯁꯦ ꯀꯔꯤꯒꯤꯅꯣ ꯁꯤꯅꯤ꯫ ꯁꯥꯏꯅ ꯀꯔꯤꯒꯤꯅꯣ? ꯀꯪꯒ꯭ꯔꯦꯁꯅ ꯆꯍꯤ 15, ꯏꯕꯣꯕꯤꯅ ꯆꯍꯤ 15 ꯆꯤꯐ ꯃꯤꯅꯤꯁꯇꯔ ꯑꯣꯏꯕ ꯃꯇꯝꯗ ꯏꯔꯥꯡ ꯈꯔꯗꯤ ꯂꯩꯌꯦꯕ꯫ ꯏꯔꯥꯡꯁꯤꯗꯣ ꯃꯄꯥꯟ ꯊꯣꯛ ꯉꯝꯗꯦꯕ꯫ ꯀꯟꯇ꯭ꯔꯣꯜ ꯐꯖꯅ ꯇꯧꯋꯦꯕ꯫ ꯂꯤꯗꯔꯁꯤꯞꯀꯤ ꯀ꯭ꯋꯥꯂꯤꯇꯤꯗꯣ꯫ ꯇꯥꯝ ꯑꯍꯨꯝꯂꯛ ꯌꯥꯝ ꯐꯖꯅ ꯇꯥꯝ ꯑꯍꯨꯝꯂꯛ ꯆꯍꯤ 15ꯁꯦ ꯄꯥꯏꯕ ꯃꯇꯝꯗ ꯂꯥꯡꯗꯦ꯫ ꯍꯣꯏ, ꯂꯥꯡꯉꯤ, ꯃꯅꯨꯡꯗ ꯈꯔ ꯂꯥꯡꯉꯤ꯫ ꯁꯤ ꯂꯤꯗꯔꯁꯤꯞ ꯁꯤꯟꯕ ꯈꯣꯠꯄ ꯑꯗꯣ ꯃꯄꯥꯟ ꯊꯣꯛꯇꯅ, ꯃꯄꯥꯟ ꯊꯣꯛꯄ ꯉꯝꯗꯦꯕ꯫ ꯃꯄꯥꯟ ꯊꯣꯛꯇꯦ, ꯅꯤꯟꯗꯦꯕ꯫ ꯑꯗꯣ ꯀꯔꯤꯒꯤꯅꯣ ꯁꯤꯗꯤ? ꯆꯍꯤ 3 ꯐꯥꯗ꯭ꯔꯤꯉꯩꯁꯤꯗ ꯅꯄꯥꯛ ꯅꯄꯥꯛ ꯇꯥꯟꯅꯗ꯭ꯔꯥ? ꯁꯨꯃꯥꯏꯅ ꯁꯤꯅꯕꯨ ꯀꯌꯥꯝ ꯀꯨꯏꯅ ꯁ꯭ꯇꯦꯕꯜ ꯑꯣꯏꯗꯣꯏꯅꯣ ꯁꯤꯅꯤ ꯑꯩꯅ ꯍꯥꯏꯅꯤꯡꯉꯤꯁꯦ꯫ ꯀꯌꯥꯝ ꯀꯨꯏꯅ ꯁꯤꯕꯨꯅ ꯁ꯭ꯇꯦꯕꯜ ꯑꯣꯏꯗꯣꯏꯅꯣꯕ? ꯁꯨꯃꯥꯏꯅ ꯁꯨꯝ ꯇꯧꯅ ꯂꯩꯔꯗꯤ ꯀꯃꯥꯏꯅ ꯇꯧꯗꯣꯏꯅꯣ? ꯄ꯭ꯔꯖꯥꯒꯤ ꯋꯥꯌꯦꯟ ꯁꯥꯁꯟ ꯇꯧꯒꯗꯧꯔꯤꯕ ꯁꯔꯀꯥꯔ ꯑꯃꯗ ꯄ꯭ꯔꯖꯥꯒꯤ ꯊꯕꯛ ꯇꯧꯕꯒꯤ ꯃꯍꯨꯠꯇ ꯁꯔꯀꯥꯔꯗꯨꯒꯤ ꯄꯋꯥꯔ ꯇꯥꯟꯅ ꯂꯩꯔꯒꯗꯤ ꯄ꯭ꯔꯖꯥꯒꯤ ꯊꯕꯛ ꯀꯔꯤ ꯇꯧꯒꯗꯧꯔꯤꯕ? ꯁꯤꯅꯦꯕ꯫ ꯆꯍꯤ 5ꯒꯤ ꯁꯥꯁꯟꯅꯤꯅꯦ꯫ ꯆꯍꯤ 5ꯒꯤ ꯄꯋꯥꯔꯅꯦ ꯃꯣꯏ ꯄꯥꯏꯔꯤꯁꯦ꯫ ꯂꯣꯡ ꯇꯥꯔꯝ ꯄꯋꯥꯔ ꯅꯠꯇꯦꯕ꯫ ꯉꯁꯤ ꯀꯥꯔꯝꯃꯤꯕ ꯃꯌꯥꯝꯁꯤ ꯃꯊꯪ ꯑꯣꯜꯂꯛꯄꯗ ꯀꯌꯥ ꯑꯃ ꯀꯥꯔꯛꯑꯣꯏ, ꯀꯌꯥ ꯑꯃꯅ ꯀꯥꯔꯛꯀꯅꯤ, ꯅꯠꯇ꯭ꯔꯥ? ꯑꯗꯨ ꯑꯣꯏꯔꯒꯗꯤ ꯄꯋꯥꯔ ꯇꯥꯟꯅꯔꯤꯁꯤ ꯀꯔꯤꯒꯤꯅꯣ? ꯄ꯭ꯔꯖꯥꯅ ꯈꯟꯕ ꯃꯤꯍꯨꯠꯅ ꯁꯦꯝꯕ ꯁꯔꯀꯥꯔꯅꯦꯕ꯫ ꯄ꯭ꯔꯖꯥꯒꯤ ꯁꯛꯇꯤꯗꯨꯅ ꯅꯠꯇ꯭ꯔꯣ ꯉꯁꯤ ꯁꯔꯀꯥꯔ ꯄꯥꯏꯔꯤꯁꯤꯕꯣ? ꯑꯗꯨ ꯑꯣꯏꯔꯗꯤ ꯄ꯭ꯔꯖꯥꯒꯤ ꯊꯕꯛ ꯇꯧꯕ ꯍꯥꯏꯁꯦ ꯈ꯭ꯋꯥꯏꯗꯒꯤ ꯃꯔꯨ ꯑꯣꯏꯗ꯭ꯔꯅꯦ? ꯁꯤꯅꯦꯕ ꯑꯩꯅ ꯍꯥꯏꯖꯅꯤꯡꯉꯤꯁꯦ꯫ ꯁꯛꯇꯤ ꯇꯥꯟꯅꯕꯤꯒꯅꯣꯕ, ꯁꯛꯇꯤ ꯇꯥꯟꯅꯕꯤꯒꯅꯣ꯫ ꯄ꯭ꯔꯖꯥꯒꯤ ꯏꯝꯄꯣꯔꯇꯦꯟ ꯄꯤꯕꯤꯌꯣ꯫ ꯄ꯭ꯔꯖꯥꯒ ꯑꯐꯕ ꯁꯔꯀꯥꯔ ꯑꯃ ꯍꯥꯏꯕꯁꯦ ꯄ꯭ꯔꯖꯥꯒ ꯁꯔꯀꯥꯔꯗꯨꯒ ꯒꯨꯗ ꯔꯤꯂꯦꯁꯟ ꯂꯩꯔꯀꯥꯟꯗ ꯑꯐꯕ ꯁꯔꯀꯥꯔ ꯑꯣꯏꯗꯣꯏ ꯅꯠꯇ꯭ꯔꯣ? ꯒꯨꯗ ꯒꯚꯔꯅꯦꯟꯁ ꯍꯥꯏꯁꯦ ꯀꯩꯅꯣ? ꯒꯨꯗ ꯒꯚꯔꯅꯦꯟꯁ ꯍꯥꯏꯅ ꯂꯩꯉꯥꯛꯀꯤ ꯋꯥꯈꯜꯂꯣꯟꯗꯤ ꯂꯩꯔꯒ ꯒꯨꯗ ꯒꯚꯔꯅꯦꯟꯁ ꯍꯥꯏꯗꯣ ꯑꯥꯔꯊ ꯊꯣꯛꯍꯟꯗ꯭ꯔꯗꯤ ꯀꯩꯀꯥꯟ? ꯃꯗꯨ ꯑꯣꯏꯔꯒꯗꯤ ꯁꯔꯀꯥꯔ ꯑꯁꯤꯒꯤ ꯑꯥꯔꯊ ꯊꯣꯛꯏꯕ꯭ꯔꯕ? ꯃꯔꯝ ꯑꯗꯨꯅ ꯂꯣꯏꯁꯟꯅꯕꯤꯌꯨ꯫ ꯑꯩꯅ ꯍꯥꯏꯖꯔꯤꯁꯦꯀꯣ, ꯁꯔꯀꯥꯔ ꯄꯥꯏꯔꯤꯕ ꯃꯔꯛꯇ ꯅꯄꯥꯛ ꯅꯄꯥꯛ ꯇꯥꯟꯅꯗꯅꯒ ꯃꯁꯤꯗꯩꯁꯤꯗ ꯄꯋꯥꯔꯒꯤ ꯁꯛꯇꯤꯒꯤ ꯇꯥꯟꯅꯔꯦꯒ ꯍꯥꯏꯁꯦ, ꯃꯁꯤ ꯌꯥꯝ ꯏꯀꯥꯏꯅꯤꯡꯉꯥꯏꯅꯤ꯫ ꯌꯥꯝ ꯏꯀꯥꯏꯅꯤꯡꯉꯥꯏꯅꯤ꯫ ꯄ꯭ꯔꯖꯥꯒꯤ ꯁꯦꯕꯥ ꯇꯧꯅꯦ ꯂꯥꯛ, ꯗꯦꯃꯣꯀ꯭ꯔꯦꯁꯤ ꯆꯠꯄ ꯂꯩꯄꯥꯛ ꯑꯃꯗ ꯄ꯭ꯔꯖꯥꯒꯤ ꯁꯦꯕꯥ ꯇꯧꯅꯦ ꯂꯥꯛꯏꯕꯁꯤꯡ ꯑꯗꯨꯅ ꯁꯛꯇꯤ ꯇꯥꯟꯅ ꯂꯩꯔꯗꯤ ꯀꯩꯗꯧꯗꯣꯔꯤꯕ? ꯄ꯭ꯔꯖꯥꯗꯤ ꯀꯩꯗꯧꯗꯣꯔꯤꯒꯦꯕ? ꯄ꯭ꯔꯖꯥꯅ ꯅꯣꯛꯑꯝꯒꯅꯦꯕ ꯇꯧꯔꯤꯁꯦ꯫ ꯇꯧꯔꯤꯁꯤ ꯌꯦꯡꯉꯣ ꯑꯩꯅ꯫ ꯏꯀꯪ ꯊꯣꯛꯄꯒꯤ ꯑꯋꯥꯕ, ꯅꯣꯡ ꯆꯨꯗꯕꯒꯤ ꯑꯋꯥꯕ, ꯑꯗꯒꯤ ꯆꯦꯡ ꯇꯥꯡꯕꯒꯤ ꯑꯋꯥꯕ, ꯄꯣꯠ ꯃꯃꯜ ꯍꯦꯟꯒꯠꯂꯛꯄꯒꯤ ꯑꯋꯥꯕ, ꯑꯋꯥꯕꯒꯤ ꯑꯋꯥꯕ ꯉꯥꯛꯇꯅ ꯀꯣꯛꯇꯣꯟ ꯂꯣꯝꯃꯀꯥꯟꯗ ꯁꯣꯝ ꯅꯥꯀꯟꯗꯅ ꯁꯛꯇꯤ ꯇꯥꯟꯅꯩ꯫ ꯁꯤꯕꯨ ꯇꯧꯐꯝ ꯊꯣꯛꯄ꯭ꯔꯅ? ꯁꯛꯇꯤ ꯇꯥꯟꯅꯕꯤꯅꯣ꯫ ꯁꯛꯇꯤ ꯇꯥꯟꯅꯕꯤꯅꯣ꯫ ꯄ꯭ꯔꯖꯥꯅ ꯈꯟꯕ ꯃꯤꯍꯨꯠꯅꯤ꯫ ꯄ꯭ꯔꯖꯥꯒꯤ ꯑꯐꯕ ꯁꯥꯁꯟ ꯇꯧꯕꯤꯌꯨ, ꯄ꯭ꯔꯖꯥꯒ ꯒꯨꯗ ꯔꯤꯂꯦꯁꯟ ꯊꯝꯕꯤꯌꯨ, ꯄ꯭ꯔꯖꯥꯒꯤ ꯃꯥꯏꯑꯣꯟꯗ ꯆꯠꯄꯤꯌꯨ, ꯄ꯭ꯔꯖꯥꯒꯤ ꯑꯅꯤꯡꯕ ꯇꯧꯕꯤꯌꯨ꯫ ꯑꯗꯨꯒ ꯉꯁꯤꯒꯤ ꯑꯃꯨꯛꯀ ꯍꯦꯟꯅ ꯑꯩꯈꯣꯏꯒꯤ ꯉꯁꯤꯒꯤ ꯃꯤꯐꯝꯁꯤꯗ ꯑꯣꯅꯔꯦꯕꯜ ꯆꯤꯐ ꯃꯤꯅꯤꯁꯇꯔꯅ ꯄꯨꯊꯣꯛꯀꯗꯣꯏꯅꯤ ꯍꯥꯏꯅ ꯊꯝꯕꯤꯔꯤꯕ ꯋꯥꯐꯝꯁꯤꯡꯒꯤ ꯃꯅꯨꯡꯗ ꯕꯦꯕꯤꯁꯅꯥ ꯃꯤꯁꯤꯒꯤ ꯋꯥꯐꯝꯁꯦ, ꯌꯨꯅꯤꯌꯟ ꯍꯣꯝ ꯃꯤꯅꯤꯁꯇꯔꯗ ꯃꯁꯤ CBIꯗ ꯁꯤꯟꯅꯅꯕꯒꯤ ꯋꯥꯐꯝꯁꯨ ꯄꯨꯊꯣꯛꯀꯗꯧꯔꯤꯅꯦꯕ꯫ ꯃꯁꯤꯅꯤ, ꯃꯁꯤꯁꯨ ꯌꯥꯝꯅ ꯏꯝꯄꯣꯔꯇꯦꯟ ꯑꯣꯏꯕ ꯑꯃꯅꯤ꯫ ꯃꯁꯤꯁꯨ ꯍꯣꯏ, ꯄ꯭ꯔꯖꯥꯅ ꯁꯣꯝ ꯅꯥꯀꯟꯗ ꯀꯩꯅꯣꯅ, JACꯅ ꯁꯣꯝ ꯅꯥꯀꯟꯗ ꯆꯪꯁꯤꯜꯂꯤꯕ ꯈꯣꯡꯖꯪꯒ ꯀꯣꯂꯣꯛꯀ ꯇꯧꯗꯅ ꯃꯇꯝ ꯈꯔꯒꯤꯒ ꯇꯧꯔꯤꯁꯦ, ꯉꯁꯥꯏ ꯆꯤꯐ ꯃꯤꯅꯤꯁꯇꯔꯅ ꯊꯥꯖꯕ ꯊꯝꯕꯤꯕꯗꯨꯅꯦꯕ꯫ ꯑꯗꯨꯅ ꯆꯤꯐ ꯃꯤꯅꯤꯁꯇꯔꯅ ꯄ꯭ꯔꯖꯥ ꯃꯤꯌꯥꯝꯗ ꯊꯥꯖꯕ ꯊꯝꯕꯤꯔꯤꯕ, JACꯗ ꯊꯥꯖꯕ ꯊꯝꯕꯤꯔꯤꯕꯗꯣ ꯃꯗꯨꯁꯨ ꯉꯥꯛꯅ ꯆꯠꯄꯤꯌꯨ ꯁꯤꯅ ꯑꯩꯅ ꯍꯥꯏꯖꯗꯣꯏꯁꯦ꯫ ꯃꯔꯝ ꯑꯗꯨꯅ ꯍꯧꯖꯤꯛ ꯂꯩꯔꯤꯕ ꯃꯅꯤꯄꯨꯔꯒꯤ ꯔꯥꯖꯅꯤꯇꯤꯒꯤ ꯀ꯭ꯔꯥꯏꯁꯤꯁꯁꯦ, ꯃꯁꯤ ꯏꯁꯨꯁꯦ, ꯃꯁꯤꯗꯤ ꯁꯣꯏꯅ ꯁꯤꯗ, ꯀꯩꯅꯣꯁꯤꯗ, ꯒꯨꯋꯥꯍꯥꯇꯤꯗ ꯁꯣꯏꯅ ꯈꯟꯅꯒꯅꯤ꯫ ꯑꯗꯨꯒ NED ꯄꯥꯏ ꯃꯔꯨ ꯑꯣꯏꯕ ꯊꯧꯗꯥꯡ ꯂꯧꯔꯤꯕ ꯍꯦꯃꯟꯇ ꯕꯤꯁ꯭ꯋꯥꯁ, ꯑꯁꯥꯝꯒꯤ ꯐꯥꯏꯅꯥꯟꯁ ꯃꯤꯅꯤꯁꯇꯔ ꯍꯦꯃꯟꯇ ꯕꯤꯁ꯭ꯋꯥꯁꯁꯨ ꯁꯤꯒꯤ ꯃꯇꯥꯡꯁꯤꯗꯒꯀꯣ ꯀꯔꯤ ꯁ꯭ꯇꯦꯟ ꯂꯧꯔꯛꯀꯗꯒꯦꯒ ꯍꯥꯏꯕꯁꯤꯁꯨ ꯌꯥꯝ ꯌꯦꯡꯅꯤꯡꯉꯥꯏ ꯑꯣꯏꯕ ꯄꯣꯠ ꯑꯃꯅꯦꯕ꯫ ꯃꯔꯝ ꯑꯗꯨꯅ ꯑꯃꯤꯠ ꯁꯥꯍꯅ ꯉꯁꯤꯒꯤ ꯃꯅꯤꯄꯨꯔꯒꯤ ꯔꯥꯖꯅꯤꯇꯤ ꯀ꯭ꯔꯥꯏꯁꯤꯁꯁꯦ ꯀꯔꯤ ꯁ꯭ꯇꯦꯟ ꯂꯧꯔꯝꯕꯒꯦ, ꯀꯔꯝꯍꯥꯏꯅ ꯇꯧꯅ ꯁꯣꯜꯕ ꯇꯧꯔꯝꯒꯗꯒꯦ, ꯀꯔꯝꯍꯥꯏꯅ ꯇꯧꯅ ꯃꯁꯤ ꯌꯥꯁꯟꯅꯕ ꯄꯨꯔꯛꯀꯗꯒꯦ ꯍꯥꯏꯕꯁꯦ, ꯌꯥꯁꯟꯅꯕ ꯄꯨꯔꯛꯀꯗꯣꯔꯤꯗ ꯌꯥꯁꯟꯅꯕ ꯄꯣꯔꯛꯑꯣꯏꯗꯣꯏꯔꯥ ꯍꯥꯏꯕꯗꯨꯗꯤ ꯉꯁꯤꯒꯤ ꯃꯤꯐꯝꯁꯤꯗ ꯁꯣꯏꯗꯅ ꯈꯪꯒꯅꯤ꯫ ꯑꯗꯨꯕꯨ ꯌꯦꯡꯁꯤ꯫ ꯑꯗꯨꯒ ꯑꯩꯕꯨ ꯍꯥꯏꯖꯧ ꯍꯥꯏꯔꯕꯗꯤ ꯑꯩꯒꯤ ꯃꯣꯠꯇꯗꯤ ꯆꯍꯤ 3 ꯐꯥꯗ꯭ꯔꯤꯕ ꯁꯔꯀꯥꯔ ꯃꯅꯨꯡꯗ ꯂꯔꯥꯏ ꯇꯧꯅꯕꯤꯒꯅꯣ꯫ ꯄ꯭ꯔꯖꯥꯒꯤ ꯁꯛꯇꯤꯅ ꯀꯥꯈꯤꯕ ꯃꯤꯍꯨꯠ ꯉꯥꯛꯇꯅꯦ꯫ ꯆꯍꯤ 5ꯒꯤ ꯇꯥꯝꯅꯦ꯫ ꯆꯍꯤ 5ꯒꯤ ꯇꯥꯝꯗ ꯄ꯭ꯔꯖꯥꯒ ꯈꯨꯠꯁꯝꯅꯅ ꯆꯠꯄꯤꯌꯣ, ꯄ꯭ꯔꯖꯥꯒꯤ ꯑꯐꯕ ꯁꯥꯁꯟ ꯇꯧꯕꯤꯌꯣ, ꯄ꯭ꯔꯖꯥꯒꯤꯗꯃꯛꯇ ꯃꯤ ꯅꯥꯀꯣꯡ ꯑꯣꯏꯅꯕ ꯊꯕꯛ ꯇꯧꯕꯤꯔꯝꯃꯣ, ꯃꯤꯌꯥꯝꯅ ꯊꯥꯒꯠꯀꯗꯕ ꯊꯕꯛ ꯇꯧꯕꯤꯌꯣ꯫ ꯐꯝ ꯇꯥꯟꯅꯕꯒꯤ ꯃꯍꯨꯠꯇ ꯃꯤꯌꯥꯝꯅ ꯊꯥꯒꯠꯀꯗꯕ ꯊꯕꯛ ꯇꯧꯔꯕꯅ ꯑꯐꯕ ꯁꯔꯀꯥꯔꯅ ꯍꯦꯟꯅ ꯃꯤꯌꯥꯝꯅ ꯁꯣꯟꯅꯧ꯫ ꯃꯤꯑꯣꯏꯕ ꯍꯥꯏꯁꯦ ꯄꯣꯛꯑꯒ ꯁꯤꯒꯗꯧꯕ ꯉꯥꯛꯇꯅꯤ꯫ ꯁꯤꯕ ꯍꯥꯏꯁꯦ ꯄꯨꯝꯅꯃꯛꯀꯤ ꯂꯃꯟ ꯇꯣꯟꯗꯨꯅ ꯂꯩꯔꯕ ꯉꯥꯛꯇꯅꯦꯕ꯫ ꯑꯗꯨ ꯑꯣꯏꯔꯗꯤ ꯑꯩ ꯑꯩꯒꯤ ꯃꯇꯝ ꯇꯧꯔꯝꯕ ꯊꯕꯛꯇꯨ ꯅꯠꯇ꯭ꯔꯅꯦ ꯃꯌꯥꯝꯅ ꯁꯣꯟꯅꯍꯧꯒꯗꯧꯔꯤꯁꯦ? ꯉꯁꯤꯒꯤ ꯃꯤꯔꯣꯟ ꯑꯃꯗꯤ ꯇꯨꯡꯒꯤ ꯃꯤꯔꯣꯟꯅ ꯁꯣꯟꯅꯍꯧꯒꯗꯧꯔꯤꯁꯤ ꯑꯩꯒꯤ ꯑꯩꯒꯤ ꯃꯇꯝꯗ ꯇꯧꯔꯝꯕ ꯊꯕꯛꯇꯨ ꯅꯠꯇ꯭ꯔꯥ? ꯑꯗꯨꯅ ꯉꯁꯤꯒꯤ ꯁꯔꯀꯥꯔ, ꯉꯁꯤꯒꯤ ꯕꯤꯔꯦꯟ ꯁꯔꯀꯥꯔꯗ ꯃꯤꯌꯥꯝꯅ ꯁꯣꯟꯅꯍꯧꯒꯗꯧꯔꯤꯁꯦ ꯕꯤꯔꯦꯟ ꯁꯔꯀꯥꯔꯅ ꯇꯧꯔꯝꯕ ꯊꯕꯛꯇꯨ ꯅꯠꯇ꯭ꯔꯥ ꯇꯨꯡꯒꯤ ꯃꯤꯔꯣꯟ ꯑꯃꯗꯤ ꯉꯁꯤꯒꯤ ꯃꯤꯔꯣꯟ ꯁꯣꯟꯅꯍꯧꯒꯗꯧꯔꯤꯁꯦ? ꯃꯗꯨ ꯈꯪꯅ ꯁꯔꯀꯥꯔꯁꯤ ꯆꯠꯄꯤꯌꯨ ꯁꯤꯅꯦ ꯑꯩ ꯍꯥꯏꯁꯦ꯫ ꯑꯇꯦꯟꯕ ꯃꯇꯝ ꯆꯍꯤ 5 ꯈꯛꯀꯤ ꯃꯇꯝꯅꯤ꯫ ꯃꯥꯅꯦ, ꯃꯥꯅꯦ꯫ MLA ꯑꯗꯒꯤ ꯃꯤꯅꯤꯁꯇꯔ ꯑꯣꯏꯗꯣꯏꯁꯤ, ꯃꯁꯤꯗ ꯐꯝ ꯃꯨꯟꯅꯕꯒꯤ ꯃꯍꯨꯠꯇ ꯃꯤꯌꯥꯝꯒꯤ ꯊꯕꯛ ꯇꯧꯕꯤꯌꯨ꯫ ꯏꯂꯦꯛꯁꯟꯗ ꯀꯥꯕ ꯅꯠꯇ꯭ꯔꯒ ꯀꯥꯕ ꯑꯅꯤꯅꯤ ꯂꯩꯗꯣꯏꯁꯤ꯫ ꯃꯥꯅꯦ, ꯃꯥꯅꯦ, ꯃꯥꯅꯦ꯫ ꯃꯤꯌꯥꯝꯒꯤ ꯁꯍꯖꯣꯒ ꯐꯪꯅꯕꯒꯤꯗꯃꯛꯇ ꯃꯊꯪꯒꯤ ꯏꯂꯦꯛꯁꯟꯗ ꯍꯦꯟꯅ ꯃꯥꯏ ꯄꯥꯛꯀꯦ ꯍꯥꯏꯇꯥꯔꯒꯗꯤ ꯃꯤꯌꯥꯝꯒ ꯂꯣꯏꯅꯅ ꯊꯕꯛ ꯇꯧꯕꯤꯌꯨ ꯍꯥꯏꯕꯅꯤ꯫ ꯃꯥꯅꯦ, ꯌꯥꯝ ꯐꯖꯕ ꯋꯥꯐꯝꯅꯤ, ꯑꯣꯖꯥ꯫ ꯑꯗꯨꯒ ꯆꯞ ꯃꯥꯟꯅꯅ ꯍꯧꯖꯤꯛꯀꯤ ꯑꯇꯣꯞꯄ ꯀꯣꯏꯁꯟ ꯑꯃꯗ ꯑꯃꯨꯛ, ꯆꯤꯐ ꯃꯤꯅꯤꯁꯇꯔꯅ ꯁꯦꯟꯇ꯭ꯔꯦꯜ ꯄ꯭ꯔꯣꯖꯦꯛꯁꯤꯡꯁꯤ, ꯁ꯭ꯄꯣꯟꯁꯔ ꯁ꯭ꯀꯤꯝꯁꯤꯡꯁꯤ ꯆꯥꯗ 100 ꯑꯗꯨꯝ ꯁꯦꯟꯇꯔꯅ ꯁꯦꯟꯊꯪ ꯄꯨꯊꯣꯛꯄꯤꯌꯨ ꯍꯥꯏꯕꯒꯤ ꯋꯥꯐꯝ ꯑꯃ ꯄꯨꯈꯠꯅꯕꯒꯤ ꯑꯃ ꯆꯤꯐ ꯃꯤꯅꯤꯁꯇꯔꯅ ꯍꯥꯏꯕ ꯑꯃꯁꯨ ꯑꯩꯈꯣꯏꯅ ꯊꯦꯡꯅꯩ꯫ ꯃꯁꯤꯗ ꯑꯌꯥꯝꯕ ꯃꯅꯤꯄꯨꯔꯗ ꯄꯥꯏꯈꯠꯂꯤꯕ ꯑꯩꯈꯣꯏꯒꯤ ꯄ꯭ꯔꯣꯖꯦꯛꯁꯤꯡꯁꯤ ꯃꯁꯤꯒꯤ ꯃꯇꯝ ꯆꯥꯅ ꯂꯣꯏꯁꯤꯟꯕ ꯉꯝꯗꯕ, ꯊꯥꯗꯔꯛꯄ ꯁꯦꯟꯐꯝꯁꯤꯡ ꯐꯖꯅ ꯁꯤꯖꯤꯟꯅꯕ ꯉꯝꯗꯕ, then UC ꯊꯥꯒꯠꯄ ꯉꯝꯗꯕ, ꯄꯩꯁꯥ ꯑꯃꯨꯛ ꯍꯟꯈꯤꯕꯒꯤ ꯄ꯭ꯔꯣꯕ꯭ꯂꯦꯝ ꯃꯌꯥꯝ ꯑꯃ ꯃꯇꯝ ꯀꯨꯏꯅꯒꯤ ꯑꯩꯈꯣꯏꯅ ꯇꯥꯔꯛꯑꯕ ꯀꯩꯅꯣꯅꯤ ꯃꯁꯤ꯫ ꯃꯁꯤꯗ ꯀꯗꯥꯏ ꯐꯥꯎꯕ ꯁꯦꯟꯇꯔꯅ ꯁꯤ 100 100 ꯁꯦꯟꯊꯪ ꯄꯤꯊꯕ ꯍꯥꯏꯁꯤ ꯃꯁꯤ ꯑꯣꯏꯊꯣꯛꯀꯗꯒꯦ, ꯑꯗꯨꯒ ꯄ꯭ꯔꯣꯖꯦꯛꯁꯤꯡꯁꯦ ꯃꯥꯏ ꯄꯥꯛꯀꯅꯤ ꯈꯟꯕ꯭ꯔꯥ? ꯁꯦꯟꯇꯔꯅ ꯃꯅꯤꯄꯨꯔꯗ ꯀꯩꯅꯣ, ꯑꯩꯈꯣꯏꯒꯤ ꯁꯦꯟꯇꯔꯒꯤ ꯐ꯭ꯂꯦꯒꯁꯤꯞ ꯄ꯭ꯔꯣꯒ꯭ꯔꯥꯝꯁꯤꯡ ꯄꯥꯏꯈꯠꯅꯕ ꯊꯕꯛ ꯃꯌꯥꯝꯁꯦ, ꯃꯁꯤꯒꯤꯗꯃꯛ ꯁꯦꯟꯁꯦ ꯐꯖꯅ ꯊꯥꯗꯔꯛꯑꯦꯕ꯫ ꯁꯦꯟꯁꯦ ꯐꯖꯅ ꯊꯥꯗꯔꯛꯑꯦ꯫ ꯑꯗꯣ ꯃꯅꯤꯄꯨꯔꯁꯦ ꯑꯩꯈꯣꯏꯅ ꯁꯨꯝ ꯌꯦꯡꯕꯗ ꯃꯅꯤꯄꯨꯔꯁꯦ ꯀꯔꯝꯕ ꯂꯩꯕꯥꯛꯅꯣ ꯍꯥꯏꯔꯒꯗꯤ ꯃꯅꯤꯄꯨꯔꯁꯦ ꯈꯨꯀꯦꯟꯕꯤꯅꯤ꯫ ꯈꯨꯀꯦꯟꯕꯤ ꯂꯩꯕꯥꯛꯅꯤ꯫ ꯂꯥꯛꯏꯕ ꯁꯦꯟꯐꯝ ꯃꯌꯥꯝꯁꯦ ꯁ꯭ꯋꯥꯏꯗ ꯇꯨꯝꯖꯥꯠꯅꯤ ꯃꯅꯤꯄꯨꯔ ꯌꯧꯔꯀꯥꯟꯗ꯫ ꯁ꯭ꯋꯥꯏꯗ ꯇꯨꯝꯈꯤꯕ꯫ ꯑꯗꯒꯤ ꯌꯨꯇꯤꯂꯥꯏꯖꯦꯁꯟ ꯁꯥꯔꯇꯤꯐꯤꯀꯦꯠ ꯄꯤ ꯉꯝꯗ꯭ꯔꯦ꯫ ꯌꯨꯇꯤꯂꯥꯏꯖꯦꯁꯟ ꯁꯥꯔꯇꯤꯐꯤꯀꯦꯠ ꯄꯤ ꯉꯝꯗ꯭ꯔꯦ, ꯀꯔꯝꯍꯥꯏꯅ ꯇꯧꯔꯒ ꯁꯦꯟꯇꯔꯅ ꯄꯩꯁꯥ ꯊꯥꯗꯔꯛꯀꯗꯣꯏꯅꯣ? ꯃꯗꯨ ꯈꯟꯕꯤꯌꯣ ꯁꯤꯅꯦꯕ꯫ ꯑꯗꯣ ꯃꯃꯥꯡꯒꯤ ꯁꯔꯀꯥꯔꯒꯤ ꯃꯇꯝꯗ ꯃꯗꯨꯒꯨꯝꯕ ꯌꯨꯇꯤꯂꯥꯏꯖꯦꯁꯟ ꯄꯤ ꯉꯝꯗꯕꯗꯤ ꯁꯦꯟ ꯊꯥꯗꯔꯛꯇꯕ ꯃꯌꯥꯝ ꯂꯩꯔꯝꯕ ꯃꯌꯥꯝꯗꯨꯅ ꯉꯁꯤꯗꯤ ꯕꯤꯔꯦꯟ ꯁꯔꯀꯥꯔꯗ ꯃꯁꯤ ꯃꯩꯆꯥꯛ ꯍꯥꯞꯄꯅꯦꯕ꯫ ꯕꯤꯔꯦꯟ ꯁꯔꯀꯥꯔꯅ ꯍꯧꯖꯤꯛ ꯍꯥꯏꯔꯤꯁꯦ, ꯁꯦꯟꯇꯔ ꯁ꯭ꯄꯣꯟꯁꯔ ꯁ꯭ꯀꯤꯝꯁꯤꯡꯁꯦ ꯁꯦꯟꯇꯔꯅ ꯊꯥꯗꯕꯤꯔꯤꯕ ꯄꯩꯁꯥꯁꯦ 100ꯗ 100 ꯊꯥꯗꯕꯤꯌꯨ, ꯑꯩꯈꯣꯏ ꯃꯁꯤ ꯄꯨꯕ ꯊꯥꯡꯕ ꯉꯝꯗ꯭ꯔꯦ, ꯄꯩꯁꯥ ꯑꯃꯐꯥꯎ ꯂꯩꯇ꯭ꯔꯦ ꯍꯥꯏꯕꯅꯤ꯫ ꯃꯗꯨ ꯆꯤꯐ ꯃꯤꯅꯤꯁꯇꯔ ꯑꯃꯅ ꯔꯤꯌꯦꯜꯂꯤ ꯃꯥꯒꯤ ꯄꯨꯛꯅꯤꯡꯗ ꯂꯩꯕ ꯋꯥꯈꯜꯗꯣ ꯐꯣꯡꯗꯣꯔꯛꯄꯅꯤ꯫ ꯑꯁꯤꯗꯤ ꯌꯥꯝ ꯐꯖꯩ꯫ ꯑꯗꯨꯕꯨ ꯁꯦꯟꯇꯔꯅ ꯃꯗꯨ ꯊꯥꯗꯕꯤꯔꯛꯀꯗ꯭ꯔꯥ ꯊꯥꯗꯔꯛꯑꯣꯏꯗ꯭ꯔꯥ ꯍꯥꯏꯗꯨꯗꯤ ꯁꯦꯟꯇꯔꯒꯤ ꯃꯥꯔꯁꯤꯅꯤꯅꯦ꯫ 100ꯗ 100 ꯊꯥꯗꯕꯤꯌꯨ ꯍꯥꯏꯁꯤ ꯁꯦꯟꯇꯔꯅ ꯀꯅꯥꯁꯨ ꯊꯥꯗꯔꯛꯑꯣꯏꯗ, ꯑꯩꯅ ꯁꯨꯝ ꯌꯦꯡꯕꯗ꯫ ꯍꯣꯏ, ꯊꯥꯗꯔꯛꯏꯕ ꯁꯦꯟꯐꯝ ꯃꯌꯥꯝꯗꯤ ꯌꯨꯇꯤꯂꯥꯏꯖꯦꯁꯟ ꯁꯥꯔꯇꯤꯐꯤꯀꯦꯠ ꯄꯤ ꯉꯝꯗ꯭ꯔꯤꯁꯤꯅ ꯀꯔꯤꯒꯤꯅꯣ? ꯊꯥꯗꯔꯛꯏꯕ ꯁꯦꯟꯐꯝ ꯃꯌꯥꯝꯗꯨ ꯌꯨꯇꯤꯂꯥꯏꯖꯦꯁꯟ ꯁꯥꯔꯇꯤꯐꯤꯀꯦꯠ ꯄꯤ ꯉꯝꯗ꯭ꯔꯤꯁꯤ ꯀꯔꯤꯒꯤꯅꯣ ꯍꯥꯏꯕꯁꯤꯅꯦ ꯌꯥꯝ ꯍꯪꯅꯤꯡꯉꯥꯏ ꯑꯣꯏꯔꯤꯗꯤ꯫ ꯁꯔꯀꯥꯔ ꯑꯃꯗ ꯁꯦꯟꯇꯔ ꯁꯔꯀꯥꯔꯅ, ꯁ꯭ꯇꯦꯠ ꯁꯔꯀꯥꯔ ꯑꯃꯗ ꯁꯦꯟꯇꯔ ꯁꯔꯀꯥꯔꯅ 100ꯗ 100ꯒꯤ ꯁ꯭ꯄꯣꯟꯁꯔ ꯁ꯭ꯀꯤꯝ ꯑꯃ ꯄꯥꯏꯈꯠꯅꯕ ꯁꯦꯟ ꯊꯥꯗꯕꯤꯌꯨ ꯍꯥꯏꯕꯁꯦ, ꯃꯁꯤ ꯆꯤꯐ ꯃꯤꯅꯤꯁꯇꯔ ꯑꯃ ꯍꯥꯏꯔꯤꯁꯤꯗꯤ ꯌꯥꯝ ꯐꯖꯩ꯫ ꯍꯥꯏꯖꯔꯒꯁꯨ ꯍꯥꯟꯅꯒꯤ ꯌꯨꯇꯤꯂꯥꯏꯖꯦꯁꯟ ꯁꯥꯔꯇꯤꯐꯤꯀꯦꯠ ꯄꯤꯕ ꯉꯝꯗ꯭ꯔꯤꯁꯤ ꯀꯔꯤꯒꯤꯅꯣ? ꯍꯥꯏꯕꯗꯤ ꯃꯃꯥꯡꯒꯤ ꯁꯔꯀꯥꯔꯒꯤ ꯃꯇꯝꯗ ꯄꯥꯏꯈꯠꯂꯝꯕ ꯊꯕꯛ ꯃꯌꯥꯝꯗꯨꯒꯤ ꯌꯨꯇꯤꯂꯥꯏꯖꯦꯁꯟ ꯁꯥꯔꯇꯤꯐꯤꯀꯦꯠ ꯁꯣꯛ 2010 ꯃꯤ 15ꯒꯤ ꯑꯌꯥꯝꯕꯅꯤ ꯍꯥꯏꯔꯤ꯫ ꯄꯥꯏꯕ ꯉꯝꯗ꯭ꯔꯤꯁꯦ, ꯄꯤꯕ ꯉꯝꯗ꯭ꯔꯤꯁꯦ ꯀꯔꯤꯒꯤꯅꯣ? ꯃꯁꯤ ꯑꯃꯨꯛꯇ ꯍꯥꯟꯅ ꯊꯤꯒꯠꯄꯤꯌꯣ꯫ ꯀꯔꯤꯒꯤꯅꯣ ꯄꯤ ꯉꯝꯗ꯭ꯔꯤꯁꯦ? ꯃꯁꯤ ꯄꯤ ꯉꯝꯗꯕꯗꯩꯅꯦꯕ ꯄꯩꯁꯥ ꯊꯥꯗꯔꯛꯇ꯭ꯔꯤꯁꯦ꯫ ꯁꯦꯟꯇꯔ ꯁ꯭ꯄꯣꯟꯁꯔ ꯁ꯭ꯀꯤꯝꯁꯤꯡꯁꯦ ꯑꯗꯨꯛꯀꯤ ꯃꯇꯤꯛ ꯐꯖꯅ ꯊꯥꯗꯩꯌꯦꯕ꯫ ꯊꯥꯗꯗꯦ ꯍꯥꯏꯕ ꯌꯥꯄꯣꯟꯇꯦꯕ꯫ ꯄꯩꯁꯥ ꯌꯥꯝ ꯊꯥꯗꯩꯕ, ꯐ꯭ꯂꯦꯒꯁꯤꯞ ꯄ꯭ꯔꯣꯒ꯭ꯔꯥꯝ ꯃꯌꯥꯝ ꯑꯃ ꯄꯥꯏꯈꯠꯂꯤꯗ꯫ ꯌꯥꯝꯈ꯭ꯔꯕ ꯐ꯭ꯂꯦꯒꯁꯤꯞ ꯄ꯭ꯔꯣꯒ꯭ꯔꯥꯝꯅꯦꯕ ꯁꯦꯟꯇꯔꯒꯤ꯫ ꯁꯤꯒꯤ ꯄꯩꯁꯥ ꯊꯥꯗꯔꯛꯏ ꯃꯌꯥꯝꯁꯦ ꯀꯔꯣꯝ ꯆꯠꯈ꯭ꯔꯒꯦ? ꯀꯔꯣꯝ ꯆꯠꯈ꯭ꯔꯒꯦ? ꯊꯕꯛꯇꯤ ꯂꯣꯏꯁꯤꯟꯗꯅ ꯊꯅꯝꯃꯦ꯫ ꯄꯤꯠ ꯄꯥꯠ ꯄꯤꯠ ꯄꯥꯠ ꯇꯧꯔꯒ꯫ ꯄꯣꯀꯦꯠ ꯃꯅꯤ ꯑꯣꯏꯕꯤꯅꯣꯕ꯫ ꯁꯦꯟꯇꯔꯗ ꯊꯥꯗꯔꯛꯏ ꯄꯩꯁꯥ ꯃꯌꯥꯝꯁꯦ ꯄꯣꯀꯦꯠ ꯃꯅꯤ ꯑꯣꯏꯕꯤꯅꯣꯕ꯫ ꯑꯩꯒꯤꯁꯦ ꯑꯩꯒꯤ ꯄꯩꯁꯥ ꯅꯠꯇꯦꯕ, ꯄ꯭ꯔꯖꯥ ꯃꯤꯌꯥꯝꯒꯤ ꯄꯩꯁꯥꯅꯦꯕ꯫ ꯆꯥꯎꯈꯠ ꯊꯧꯔꯥꯡꯒꯤ ꯊꯕꯛꯀꯤꯗꯃꯛ ꯊꯥꯗꯔꯛꯏ ꯄꯩꯁꯥꯗꯨꯕꯨ ꯀꯔꯤꯒꯤꯗꯃꯛꯇꯅꯣ ꯄꯣꯀꯦꯠ ꯃꯅꯤ ꯑꯣꯏꯗꯣꯔꯤꯁꯤꯕꯣ? ꯃꯁꯤꯅꯦꯕ ꯃꯅꯤꯄꯨꯔꯗꯗꯤ ꯍꯥꯏꯁꯤꯅꯤ꯫ ꯐꯖꯈ꯭ꯔꯕ ꯁ꯭ꯀꯤꯝ ꯃꯌꯥꯝ, ꯁꯦꯟꯇꯔꯅ ꯊꯥꯗꯔꯛꯄ ꯁ꯭ꯀꯤꯝ ꯃꯌꯥꯝꯁꯦ ꯃꯅꯤꯄꯨꯔꯗ ꯌꯧꯔꯀꯥꯟꯗ ꯁ꯭ꯋꯥꯏ ꯍꯦꯛꯇ ꯃꯥꯡꯈ꯭ꯔꯅꯦꯕ꯫ ꯈꯨꯀꯦꯟꯕꯤꯅꯤ ꯃꯅꯤꯄꯨꯔꯁꯦ, ꯈꯨꯀꯦꯟꯕꯤꯒꯨꯝꯕꯅꯦꯕ꯫ ꯈꯨꯀꯦꯟꯕꯤꯅꯤ ꯃꯅꯤꯄꯨꯔꯁꯦ꯫ ꯑꯗꯨꯅꯅꯤ ꯍꯧꯖꯤꯛ ꯕꯤꯔꯦꯟꯅ ꯍꯥꯏꯔꯤꯁꯦ, ꯃꯃꯥꯡꯗ ꯁꯦꯟꯇꯔꯅ ꯊꯥꯗꯔꯛꯄ ꯁ꯭ꯄꯣꯟꯁꯔ ꯁ꯭ꯀꯤꯝ ꯃꯌꯥꯝꯒꯤ ꯁꯦꯟꯐꯝꯁꯦ ꯑꯃꯠꯇ ꯂꯩꯇ꯭ꯔꯦ꯫ ꯑꯗꯨꯅ ꯌꯥꯔꯒꯗꯤ 100ꯗ 100 ꯊꯥꯗꯕꯤꯌꯨ ꯍꯥꯏꯁꯦ꯫ ꯕꯤꯔꯦꯟꯅ ꯐꯣꯡꯗꯣꯛꯏ ꯋꯥꯁꯦ ꯌꯥꯝꯅ ꯄꯨꯛꯆꯦꯜ ꯁꯦꯡꯅ ꯐꯣꯡꯗꯣꯛꯄ ꯋꯥꯐꯝꯅꯦꯕ꯫ ꯐꯣꯡꯗꯣꯛꯄ ꯋꯥꯐꯝꯁꯦ ꯑꯩꯗꯤ ꯃꯁꯤꯗꯤ ꯊꯥꯒꯠꯅꯤꯡꯉꯤ꯫ ꯃꯔꯝꯗꯤ ꯀꯩꯅꯣ? ꯂꯩꯔꯛꯇꯗꯅ ꯍꯥꯏꯔꯤꯅꯦꯕ꯫ ꯂꯩꯔꯛꯇ꯭ꯔꯒꯗꯤ ꯀꯃꯥꯏꯅ ꯇꯧꯅ ꯆꯥꯎꯈꯠ ꯊꯧꯔꯥꯡꯒꯤ ꯊꯕꯛ ꯁꯨꯒꯗꯣꯏꯅꯣ? ꯆꯥꯎꯈꯠ ꯊꯧꯔꯥꯡꯒꯤ ꯊꯕꯛ ꯄꯥꯏꯈꯠꯄ ꯍꯥꯏꯕꯁꯦ ꯄꯩꯁꯥ ꯂꯩꯇ꯭ꯔꯒ, ꯄꯩꯁꯥ ꯂꯩꯇꯅ ꯆꯥꯎꯈꯠ ꯊꯧꯔꯥꯡꯒꯤ ꯊꯕꯛ ꯄꯥꯏꯈꯠꯄ ꯌꯥꯄꯣꯟꯇꯦꯅꯦ꯫ ꯑꯩꯒꯤ ꯏꯃꯨꯡ ꯃꯅꯨꯡꯗ ꯑꯩꯒꯤ ꯆꯐꯨ ꯃꯤꯔꯥꯡ ꯊꯨꯔꯒ ꯑꯩꯅ ꯒꯞ ꯇꯧꯔꯒ ꯀꯣꯠ ꯂꯤꯠꯂꯒ ꯇꯥꯏ ꯄꯨꯜꯂ ꯆꯠ ꯌꯥꯄꯣꯟꯇꯦꯕ꯫ ꯑꯗꯨꯒꯨꯝꯕꯅꯦꯕ꯫ ꯕꯤꯔꯦꯟꯁꯨ ꯍꯧꯖꯤꯛ ꯄꯩꯁꯥ ꯂꯩꯔꯛꯇ꯭ꯔꯦ, ꯋꯥꯔꯦ꯫ ꯍꯟꯗꯛꯇꯁꯨ ꯌꯦꯡꯉꯨ, ꯀ꯭ꯔꯣꯔ 1000 ꯃꯊꯛꯇ ꯗꯤꯄꯣꯖꯤꯠ ꯇꯥꯔꯦ ꯍꯥꯏꯅ ꯂꯩꯔꯦ꯫ ꯑꯗꯨ ꯑꯣꯏꯔꯒꯗꯤ ꯀꯔꯝꯍꯥꯏꯅ ꯇꯧꯅ ꯀꯩꯅꯣ ꯇꯧꯗꯣꯏꯅꯣꯕ? ꯀꯔꯝꯍꯥꯏꯅ ꯇꯧꯗꯅ ꯃꯅꯤꯄꯨꯔꯒꯤ ꯆꯥꯎꯈꯠ ꯊꯧꯔꯥꯡꯒꯤ ꯊꯕꯛꯇ ꯃꯥꯏ ꯑꯣꯟꯁꯤꯟ ꯉꯝꯗꯣꯏꯅꯣꯕ? ꯆꯥꯎꯈꯠ ꯊꯧꯔꯥꯡꯒꯤ ꯃꯥꯏ ꯑꯣꯟꯁꯤꯟ ꯉꯝꯃꯣꯏ꯫ ꯍꯧꯖꯤꯛ ꯆꯍꯤ 5ꯒꯤ ꯇꯥꯝꯅꯤ, ꯆꯍꯤ 3 ꯐꯥꯗ꯭ꯔꯤ꯫ ꯆꯍꯤ 3 ꯐꯥꯗ꯭ꯔꯤꯉꯩꯁꯤꯗ ꯄꯩꯁꯥ ꯃꯔꯤ ꯂꯩꯔꯛꯇ꯭ꯔꯀꯥꯟꯗꯗꯤ ꯀꯔꯝꯍꯥꯏꯅ ꯇꯧꯅ ꯀꯩꯅꯣꯁꯦ, ꯁ꯭ꯇꯦꯠꯁꯦ ꯆꯂꯥꯏꯗꯣꯏꯅꯣ? ꯃꯁꯤꯒꯤꯗꯃꯛꯇꯅꯤ ꯑꯣꯅꯔꯦꯕꯜ ꯆꯤꯐ ꯃꯤꯅꯤꯁꯇꯔꯅ ꯀꯦꯟꯗ꯭ꯔ ꯁꯔꯀꯥꯔꯗ, ꯑꯗꯒꯤ ꯑꯃꯤꯠ ꯁꯥꯍꯗ ꯁꯦꯟꯇꯔꯒꯤ ꯁ꯭ꯄꯣꯟꯁꯔ ꯁ꯭ꯀꯤꯝꯁꯦ 100ꯗ 100 ꯀꯦꯟꯗ꯭ꯔ ꯁꯔꯀꯥꯔꯅ ꯃꯁꯤꯒꯤ ꯁ꯭ꯄꯣꯟꯁꯔ ꯇꯧꯕꯤꯌꯨ ꯍꯥꯏꯁꯦ, ꯑꯩꯗꯤ ꯃꯁꯤ ꯌꯥꯝ ꯐꯖꯩ꯫ ꯐꯖꯩ, ꯌꯥꯔꯛꯄ ꯌꯥꯔꯛꯇꯕꯅ ꯇꯣꯉꯥꯟꯕ ꯋꯥꯔꯤꯅꯤ, ꯍꯥꯏꯐꯝ ꯊꯣꯛꯄꯗꯨꯅꯤ ꯃꯥ ꯍꯥꯏꯁꯦ꯫ ꯍꯥꯏꯐꯝ ꯊꯣꯛꯄꯗꯨꯅꯦꯕ, ꯂꯥꯎꯖꯔꯤꯕꯅꯦꯕ꯫ ꯃꯥꯒꯤ ꯁꯔꯀꯥꯔꯗ ꯂꯥꯎꯖꯔꯤꯕꯅꯦꯕ꯫ ꯀꯦꯟꯗ꯭ꯔꯗ ꯄꯥꯏꯔꯤꯁꯤꯁꯨ NDAꯅ ꯂꯨꯆꯤꯡꯕ ꯁꯔꯀꯥꯔꯅꯤ, ꯁꯤꯗ ꯂꯩꯔꯤꯁꯤꯁꯨ NDAꯅ ꯂꯨꯆꯤꯡꯕ ꯁꯔꯀꯥꯔꯅꯤ꯫ ꯑꯗꯨ ꯁꯔꯀꯥꯔ ꯑꯃꯅ ꯁꯔꯀꯥꯔ ꯑꯃꯗ ꯃꯥꯒꯤ ꯐꯦꯃꯤꯂꯤ ꯑꯣꯏꯕ ꯑꯃꯗ ꯂꯥꯎꯖꯕꯅꯦꯕ꯫ ꯄꯤꯔꯛꯄ ꯄꯤꯔꯛꯇꯕꯅ ꯇꯣꯉꯥꯟꯕ ꯋꯥꯔꯤꯅꯤ꯫ ꯄꯤꯔꯛꯄ ꯄꯤꯔꯛꯇꯕꯗꯤ ꯇꯨꯡ ꯇꯥꯔꯛꯄꯗ ꯈꯪꯒꯗꯕꯅꯤ꯫ ꯍꯥꯏꯕꯗꯤ ꯀꯥꯏꯗꯦꯕ꯫ ꯍꯥꯏꯕꯗꯤ ꯀꯥꯏ꯫ ꯑꯗꯨꯅꯅꯦ ꯌꯨꯇꯤꯂꯥꯏꯖꯦꯁꯟ ꯁꯥꯔꯇꯤꯐꯤꯀꯦꯠ ꯄꯤ ꯉꯝꯗꯦ ꯀꯥꯏꯁꯦ꯫ ꯃꯁꯤ ꯌꯨꯇꯤꯂꯥꯏꯖꯦꯁꯟ ꯁꯥꯔꯇꯤꯐꯤꯀꯦꯠ ꯀꯃꯥꯏꯅ ꯄꯤ ꯉꯝꯗꯣꯏꯅꯣ? ꯊꯕꯛ ꯄꯤꯔꯛꯑꯒ ꯂꯣꯏꯁꯤꯟ ꯉꯝꯗ꯭ꯔꯤꯁꯤꯗꯤ ꯀꯔꯤꯒꯤ ꯄꯅꯤꯁꯃꯦꯟ ꯄꯤꯗ꯭ꯔꯤꯅꯣ? ꯀꯔꯤꯒꯤ ꯄꯅꯤꯁꯃꯦꯟ ꯄꯤꯗ꯭ꯔꯤꯅꯣꯕ? ꯁꯦꯟꯇꯔꯒꯤ ꯁ꯭ꯄꯣꯟꯁꯔ ꯁ꯭ꯀꯤꯝꯒꯤ ꯂꯨꯄꯥ ꯂꯥꯈ ꯂꯥꯈ, ꯀꯔꯣꯔ ꯀꯔꯣꯔ ꯊꯥꯗꯔꯒ ꯂꯣꯏꯁꯤꯟꯕ ꯉꯝꯗꯅ ꯍꯨꯟꯗꯣꯛꯑ ꯊꯅꯝꯃꯦ꯫ ꯄꯩꯁꯥꯅ ꯂꯝꯈꯥꯡꯗ ꯃꯥꯡꯈ꯭ꯔꯦ꯫ ꯀꯔꯤꯒꯤ ꯃꯗꯨꯒꯤꯗꯃꯛꯇ ꯀꯔꯤꯒꯤ ꯗꯟꯗꯤ ꯄꯤ ꯉꯝꯗ꯭ꯔꯤꯅꯣꯕ? ꯃꯗꯨꯁꯨ ꯗꯟꯗꯤ ꯄꯤꯒꯗꯕꯅꯦꯕ꯫ ꯗꯟꯗꯤ ꯄꯤꯒꯗꯕꯅꯦ꯫ ꯄ꯭ꯔꯖꯥꯒꯤ ꯊꯕꯛꯅꯦ꯫ ꯄ꯭ꯔꯖꯥꯒꯤ ꯆꯥꯎꯈꯠ ꯊꯧꯔꯥꯡꯒꯤꯗꯃꯛ ꯊꯥꯗꯔꯛꯄ ꯁꯦꯟꯐꯝ ꯃꯌꯥꯝ ꯃꯔꯛꯇ ꯃꯥꯡꯍꯜꯂꯒ ꯀꯔꯤꯒꯤ ꯗꯟꯗꯤ ꯄꯤꯗ꯭ꯔꯤꯅꯣ? ꯃꯗꯨꯒꯤ ꯋꯥꯏꯠ ꯄꯦꯄꯔ ꯑꯃ ꯄꯨꯊꯣꯛꯀꯗꯕꯅꯦ꯫ ꯆꯞ ꯆꯥꯅ ꯋꯥꯏꯠ ꯄꯦꯄꯔ ꯄꯨꯊꯣꯛꯑꯒ ꯃꯗꯨꯒꯤ ꯆꯦꯟꯅꯕꯁꯤꯡꯗꯣ ꯗꯟꯗꯤ ꯄꯤꯒꯗꯕꯅꯦ꯫ ꯗꯟꯗꯤ ꯄꯤꯕꯤꯌꯨ, ꯑꯗꯨꯀꯥꯟꯗ ꯈꯪꯒꯗꯕꯅꯤ꯫ ꯌꯥꯝ ꯅꯨꯡꯉꯥꯏꯖꯩ ꯑꯣꯖꯥ꯫ ꯃꯈꯥ ꯇꯥꯕ ꯄꯥꯎꯁꯤꯡꯁꯦ ꯑꯩꯈꯣꯏ ꯂꯧꯈꯠꯆꯗ꯭ꯔꯤꯉꯩꯗ ꯑꯇꯦꯟꯕ ꯕ꯭ꯔꯦꯛ ꯑꯃꯇꯪ ꯂꯧꯖꯒꯦ꯫ ꯃꯥꯅꯤ꯫ ꯃꯤꯠꯌꯦꯡ ꯇꯥꯕꯤꯔꯤꯕꯁꯤꯡ, ꯑꯇꯦꯟꯕ ꯕ꯭ꯔꯦꯛ ꯑꯃꯇꯪ ꯂꯧꯖꯒꯦ, ꯃꯤꯀꯨꯞ ꯈꯔꯗꯪ ꯉꯥꯏꯃꯤꯟꯅꯁꯦ꯫ ꯃꯅꯤꯄꯨꯔꯗ ꯏꯍꯥꯟ ꯍꯥꯟꯕ ꯑꯣꯏꯅ ꯂꯝꯖꯤꯡꯕ ꯖ꯭ꯋꯦꯂꯔꯤꯅ ꯃꯥꯔꯀꯦꯠꯇ ꯐꯪꯕ ꯁꯅꯥ ꯃꯌꯥꯝꯁꯤꯒꯤ ꯀ꯭ꯋꯥꯂꯤꯇꯤ ꯆꯦꯛ ꯇꯧꯕꯒꯤ ꯈꯨꯗꯣꯡꯆꯥꯕ ꯄꯤꯖꯔꯤ꯫ ꯑꯗꯣꯝ ꯑꯗꯣꯝꯒꯤ ꯂꯩꯖꯔꯤꯕ ꯁꯅꯥꯗ ꯌꯥꯎꯔꯤꯕ ꯑꯦꯂꯣꯏ ꯑꯃꯗꯤ ꯏꯂꯤꯃꯦꯟꯠꯁ ꯀꯌꯥꯒꯤ ꯆꯥꯡ ꯃꯔꯤꯛ ꯆꯨꯝꯅ ꯑꯦꯀ꯭ꯌꯨꯔꯦꯠ ꯀ꯭ꯋꯥꯂꯤꯇꯤ ꯑꯃꯗꯤ ꯀ꯭ꯋꯥꯟꯇꯤꯇꯤꯒ ꯂꯣꯏꯅꯅ ꯈꯪꯍꯟꯕ ꯉꯝꯂꯒꯅꯤ꯫ ꯂꯝꯖꯤꯡꯕ ꯖ꯭ꯋꯦꯂꯔꯤꯅ ꯄꯤꯖꯔꯤꯕ ꯈꯨꯗꯣꯡꯆꯥꯕ ꯑꯁꯤ ꯂꯧꯕꯤꯍꯧ꯫ ꯑꯗꯣꯝꯒꯤ ꯁꯅꯥ ꯑꯗꯨ ꯁꯦꯡꯉꯤ ꯅꯠꯇ꯭ꯔꯒ ꯁꯦꯡꯗꯦ ꯍꯥꯏꯕꯒꯤ ꯆꯤꯡꯅꯕ ꯑꯗꯨ ꯀꯣꯛꯍꯟꯕꯤꯌꯨ꯫ ꯑꯀꯨꯞꯄ ꯃꯔꯣꯜꯒꯤꯗꯃꯛ ꯂꯝꯖꯤꯡꯕ ꯖ꯭ꯋꯦꯂꯔꯤꯗ ꯂꯦꯡꯁꯤꯟꯕꯤꯔꯛꯎ꯫ Lamjingba Jewellery. Good quality is our priority. ꯀꯪꯂꯥ ꯐꯨꯗ ꯄ꯭ꯔꯗꯛꯇꯤ ꯏꯔꯝꯗꯝꯒꯤ ꯑꯁꯦꯡꯕ ꯃꯍꯥꯎꯅꯤ꯫ ꯌꯦꯡꯕꯤꯌꯨ, ꯒꯥꯔꯂꯤꯛ ꯃꯤꯛꯁꯆꯔ ꯈꯛꯇ ꯅꯠꯇꯅ ꯀꯪꯂꯥꯒꯤ ꯑꯅꯧꯕ ꯐꯨꯗ ꯑꯥꯏꯇꯦꯝꯁꯤꯡꯒꯤ ꯃꯍꯥꯎ ꯈꯪꯂꯕꯗ ꯉꯥꯎꯔꯣꯏꯗꯕ ꯀꯅꯥꯕꯨ ꯂꯩꯕꯒꯦ? ꯀꯪꯂꯥ꯫ This program is brought to you by Lamjingba Jewellery. Good quality is our priority. ꯕ꯭ꯔꯦꯛꯀꯤ ꯃꯇꯨꯡꯗ ꯃꯌꯥꯝꯕꯨ ꯇꯔꯥꯝꯅ ꯑꯣꯛꯆꯔꯤ꯫ ꯑꯣꯖꯥ, ꯃꯊꯪꯒꯤ ꯑꯩꯈꯣꯏꯅ ꯌꯦꯡꯕ ꯌꯥꯕ ꯄꯥꯎꯁꯤ, ꯔꯦꯄꯤꯁꯅꯤ ꯍꯥꯏꯕ ꯑꯃ ꯁꯛꯈꯪꯗꯕꯁꯤꯡꯅ ꯀꯥꯞꯇꯨꯅ ꯍꯥꯠꯂꯝꯂꯦ ꯍꯥꯏꯕ ꯄꯥꯎ ꯑꯃ ꯌꯥꯎꯔꯤ ꯂꯝꯖꯤꯡꯕ ꯇꯥꯏꯝꯁꯇ꯫ ꯃꯁꯤ ꯊꯥꯡꯒꯗ ꯊꯣꯛꯈꯤꯕ ꯊꯧꯗꯣꯛꯅꯤ꯫ ꯔꯦꯄꯤꯁ ꯑꯣꯏꯇꯥꯔꯒꯗꯤ ꯃꯔꯥꯜꯗꯤ ꯂꯩꯔꯦ, ꯔꯦꯄꯤꯁ ꯑꯃ ꯑꯣꯏꯕꯒꯤ꯫ ꯑꯗꯨꯗ ꯃꯁꯤ ꯄꯨꯂꯤꯁ ꯀꯩꯅꯣꯗꯒꯤ ꯕꯦꯜꯗ ꯊꯥꯗꯣꯛꯑꯒ ꯂꯩꯕ ꯃꯤꯑꯣꯏꯅꯤ ꯍꯥꯠꯈ꯭ꯔꯤꯁꯤꯁꯨ꯫ ꯁꯛꯈꯪꯗꯕ ꯒꯥꯔꯤ ꯃꯆꯥ ꯇꯣꯡꯉ ꯂꯥꯛꯄ ꯍꯦꯜꯃꯦꯠ ꯎꯞꯄ ꯑꯅꯤꯅ ꯀꯥꯞꯄ ꯍꯥꯠꯂꯝꯕꯅꯤ꯫ ꯃꯁꯤꯗ ꯑꯩꯈꯣꯏꯅ ꯁꯤꯗꯒꯤ ꯑꯃꯨꯛ ꯈꯤꯇꯪ ꯌꯦꯡꯕ ꯌꯥꯕꯁꯤ, ꯁꯔꯀꯥꯔꯅ, then ꯑꯩꯈꯣꯏꯒꯤ ꯑꯥꯏꯟꯒꯤ ꯃꯇꯨꯡ ꯏꯟꯅ ꯗꯟꯗꯤ ꯄꯤꯕꯁꯤ ꯊꯦꯡꯃꯟꯕꯗꯒꯤ ꯇꯣꯉꯥꯟꯅ ꯑꯩꯈꯣꯏꯒꯤ ꯚꯤꯛꯇꯤꯝ ꯑꯣꯏꯔꯕꯁꯤꯡꯁꯤꯅ ꯑꯇꯣꯞꯄ ꯁꯤꯒꯨꯝꯕ ꯋꯥꯀꯠꯄ ꯈꯣꯠꯄ ꯇꯣꯉꯥꯟꯅ ꯂꯩꯕꯗꯒꯤ ꯑꯇꯣꯞꯄ ꯑꯩꯈꯣꯏꯅ ꯃꯁꯛ ꯈꯪꯗꯕ ꯍꯥꯏꯕ ꯇꯥꯔꯦ, ꯁꯤꯒꯨꯝꯕꯁꯤꯅ ꯇꯣꯉꯥꯟꯅ ꯆꯩꯔꯥꯛꯁꯤ ꯄꯤꯕ ꯑꯣꯏꯗꯣꯏꯔꯥ, ꯅꯠꯇ꯭ꯔꯒꯅ ꯃꯁꯤ ꯂꯧꯇꯨꯅꯔꯒ ꯑꯃꯨꯛ ꯔꯦꯄꯤꯁꯁꯦ ꯍꯥꯠꯄ ꯑꯣꯏꯗꯣꯏꯔꯥ, ꯀꯃꯥꯏꯅ ꯌꯦꯡꯕꯤꯕ, ꯁꯥꯔ? ꯔꯦꯄꯤꯁꯅꯤ ꯍꯥꯏꯔꯤꯁꯤ ꯄꯥꯎꯆꯦꯁꯤꯡꯗ ꯐꯣꯡꯅꯔꯤꯁꯤꯅ ꯆꯨꯝꯕ ꯑꯣꯏꯔꯒꯗꯤ ꯃꯥꯒꯤ ꯃꯔꯥꯜꯒꯤ ꯃꯇꯨꯡ ꯏꯟꯅ ꯆꯩꯔꯥꯛ ꯐꯪꯖꯈꯤꯕꯅꯤ꯫ ꯁꯤꯗ ꯀꯔꯤ ꯀꯥꯏꯒꯦꯅꯦ? ꯀꯩꯁꯨ ꯀꯥꯏꯗꯦꯅꯦ꯫ ꯅꯨꯄꯤ ꯃꯆꯥ ꯑꯃꯕꯨ ꯏꯖꯠ ꯅꯝꯖꯥ ꯅꯝꯊꯦꯡꯅꯗꯨꯅ ꯏꯖꯠ ꯃꯥꯡꯍꯜꯂꯝꯃꯦ, ꯑꯗꯨꯒꯤ ꯄꯨꯂꯤꯁꯅ ꯐꯥꯔꯨꯔꯦ꯫ ꯄꯨꯂꯤꯁꯅ ꯐꯥꯔꯨꯔꯦ, ꯁꯤ ꯃꯔꯥꯜ ꯂꯩꯔꯕ ꯅꯠꯇ꯭ꯔꯥ? ꯄꯨꯂꯤꯁꯅ ꯐꯥꯔꯨꯔꯕ ꯃꯤꯑꯣꯏ ꯑꯃ ꯊꯥꯗꯣꯔꯛꯑꯀꯥꯟꯗ ꯉꯁꯥꯏꯒꯤ ꯈꯨꯠꯂꯥꯏ ꯄꯥꯏꯕ ꯃꯁꯛ ꯈꯪꯗꯕꯁꯤꯡꯅ ꯀꯥꯞꯄ ꯍꯥꯠꯂꯝꯕꯅꯦꯕ꯫ ꯔꯦꯄꯤꯁꯅꯤ ꯍꯥꯏꯔꯤꯑꯕ꯫ ꯄꯥꯎꯆꯦꯁꯤꯡꯗ ꯏꯁꯤ ꯔꯦꯄꯤꯁꯅꯤ ꯍꯥꯏꯔꯤꯑꯕ꯫ ꯔꯦꯄꯤꯁ ꯑꯣꯏꯔꯒꯗꯤ ꯃꯥꯒꯤ ꯃꯔꯥꯜꯒꯤ ꯃꯇꯨꯡ ꯏꯟꯅ ꯆꯩꯔꯥꯛ ꯐꯪꯖꯕꯅꯦꯕ꯫ ꯅꯠꯇ꯭ꯔꯥ? ꯃꯔꯥꯜꯒꯤ ꯃꯇꯨꯡ ꯏꯟꯅ ꯆꯩꯔꯥꯛ ꯐꯪꯕ ꯃꯇꯝꯗ ꯑꯩꯅ ꯍꯥꯏꯗꯣꯔꯤꯁꯤ ꯀꯔꯤꯅꯣ? ꯑꯗꯨꯝ ꯐꯪꯈꯤ ꯇꯥꯕꯅꯤꯅꯦ꯫ ꯅꯨꯄꯤ ꯑꯉꯥꯡꯗ ꯅꯝꯖꯥ ꯅꯝꯊꯦꯡꯅꯕ, ꯅꯨꯄꯤ ꯑꯉꯥꯡꯗ ꯆꯪꯕ ꯌꯥꯔꯣꯏ ꯍꯥꯏꯕꯁꯦ ꯍꯟꯗꯛꯇꯁꯨ ꯀꯩꯅꯣꯅ, ꯑꯩꯈꯣꯏꯒꯤ ꯄꯥꯔꯂꯥꯃꯦꯟꯅ ꯑꯀꯟꯕ ꯆꯩꯔꯥꯛ ꯄꯤꯅꯅꯕ, ꯁꯤꯕꯒꯤ ꯗꯟꯗꯤ, ꯂꯨꯄꯥ ꯃꯄꯨꯟꯁꯤꯒꯤ ꯐꯥꯗꯣꯛ, ꯆꯍꯤ 10ꯗꯒꯤꯅ ꯆꯍꯤ 20 ꯑꯗꯒꯤ ꯃꯄꯨꯟꯁꯤꯒꯤ ꯐꯥꯗꯣꯛ, ꯑꯗꯨꯗꯒꯤ ꯍꯦꯟꯗꯣꯛꯇꯅ ꯃꯦꯛꯁꯤꯃꯝꯗ ꯀꯔꯤ ꯍꯥꯏꯒꯦꯗ, ꯁꯤꯕꯒꯤ ꯆꯩꯔꯥꯛ ꯄꯤꯕꯒꯤ ꯀꯩꯅꯣ ꯐꯥꯎꯕ ꯑꯩꯈꯣꯏꯒꯤ ꯄꯣꯛꯁꯣ ꯑꯦꯛꯁꯤꯗ ꯌꯥꯎꯈ꯭ꯔꯕꯅꯦꯕ꯫ ꯑꯗꯨ ꯑꯣꯏꯔꯒꯗꯤ ꯅꯨꯄꯤ ꯑꯉꯥꯡꯗ ꯆꯠꯊꯕ ꯀ꯭ꯔꯥꯏꯝꯁꯤꯡ ꯑꯁꯤ ꯍꯦꯟꯃꯟꯈ꯭ꯔꯦꯕ꯫ ꯍꯦꯟꯃꯟꯈ꯭ꯔꯦ꯫ ꯑꯦꯡꯒꯜ ꯈꯨꯗꯤꯡꯃꯛꯇꯒꯤ ꯂꯥꯎꯗꯨꯅ ꯂꯥꯛꯏꯅꯦꯕ ꯅꯨꯄꯤ ꯑꯉꯥꯡ ꯆꯠꯊꯕ ꯀ꯭ꯔꯥꯏꯝꯁꯤꯡꯁꯦ꯫ ꯃꯅꯤꯄꯨꯔ ꯁꯔꯀꯥꯔꯅꯁꯨ ꯃꯁꯤꯒꯤꯗꯃꯛꯇ ꯇ꯭ꯔꯦꯛ ꯀꯩꯅꯣꯒ ꯂꯤꯡꯈꯠꯇꯅꯀꯣ, ꯇ꯭ꯔꯦꯛ ꯀꯣꯔꯠꯀ ꯑꯩꯈꯣꯏꯒꯤ ꯐꯥꯁ ꯇ꯭ꯔꯦꯛ ꯀꯣꯔꯠ꯫ ꯐꯥꯁ ꯇ꯭ꯔꯦꯛ ꯀꯣꯔꯠꯀ ꯂꯤꯡꯈꯠꯇꯅ ꯌꯥꯝ ꯀꯟꯅ ꯍꯣꯠꯅꯖꯩ꯫ ꯃꯅꯤꯄꯨꯔ ꯁꯔꯀꯥꯔꯁꯨ ꯍꯣꯠꯅꯗꯦꯗꯤ ꯌꯥꯄꯣꯟꯇꯦꯕ꯫ ꯑꯗꯨꯅ ꯃꯅꯤꯄꯨꯔ ꯁꯔꯀꯥꯔꯁꯨ ꯃꯁꯤ ꯍꯣꯠꯅꯕꯒꯤ ꯃꯇꯨꯡ ꯏꯟꯅ ꯖꯖꯁꯤꯡꯅ ꯌꯥꯝꯅ ꯆꯦꯛꯁꯤꯟꯅ ꯇꯧꯕꯒ ꯂꯣꯏꯅꯅ ꯃꯄꯨꯟꯁꯤ ꯆꯨꯞꯄ ꯐꯥꯗꯣꯛ ꯄꯤꯕ ꯌꯥꯎꯈ꯭ꯔꯦ꯫ ꯑꯗꯒꯤ ꯍꯦꯡꯒꯤ ꯑꯣꯔꯗꯔ ꯇꯥꯕ ꯐꯥꯎꯕ ꯌꯥꯎꯈ꯭ꯔꯦꯕ꯫ ꯌꯥꯝ ꯐꯩ꯫ ꯃꯇꯝ ꯑꯃꯗ ꯎꯔꯝꯗꯕ ꯄꯣꯠꯁꯤꯡ ꯑꯗꯣ ꯉꯁꯤꯗꯤ ꯎꯈꯠꯂꯛꯑꯕꯅꯦꯕ꯫ ꯀꯔꯤꯒꯤꯅꯣ? ꯃꯁꯤ ꯂꯥꯛꯅ ꯐꯥꯅ ꯉꯝꯃꯛꯇꯕꯗꯒꯤ ꯇꯧꯔꯛꯏ ꯉꯥꯛꯇꯅꯦꯕ꯫ ꯃꯔꯝ ꯑꯗꯨꯅꯅꯤ ꯑꯩꯅ ꯍꯧꯖꯤꯛ ꯍꯥꯏꯖꯔꯤꯁꯦ, ꯔꯦꯄꯤꯁ ꯑꯣꯏꯔꯒꯗꯤ ꯃꯔꯥꯜꯒꯤ ꯃꯇꯨꯡ ꯏꯟꯅ ꯆꯩꯔꯥꯛ ꯐꯪꯈꯤꯕꯅꯦꯕ꯫ ꯔꯦꯄꯤꯁꯇ ꯆꯩꯔꯥꯛ ꯄꯤꯕ ꯍꯥꯏꯁꯦ, ꯃꯁꯤ ꯁꯔꯀꯥꯔꯅ ꯃꯇꯝ ꯆꯥꯅ ꯊꯕꯛ ꯂꯧꯈꯠꯄꯤꯔꯝꯃꯗꯤ ꯀꯔꯤꯒꯤ ꯀꯩꯅꯣꯅ, ꯑꯩꯈꯣꯏꯒꯤ ꯃꯅꯨꯡꯒꯤ ꯏꯆꯤꯜ ꯏꯅꯥꯎꯁꯤꯡꯁꯤꯅ ꯆꯩꯔꯥꯛ ꯄꯤꯔꯛꯀꯗꯣꯏꯅꯣꯅꯦ? ꯄꯤꯔꯛꯑꯣꯏꯅꯦ꯫ ꯄꯤꯔꯛꯑꯣꯏꯕ꯫ ꯃꯇꯝ ꯆꯥꯅ ꯆꯩꯔꯥꯛ ꯄꯤꯗꯗꯅ ꯉꯁꯥꯏꯒꯤ ꯔꯦꯄꯤꯁꯅꯦ ꯍꯥꯏꯔꯒ ꯄꯨꯂꯤꯁꯅ ꯐꯥꯔꯨꯔꯦ, ꯊꯥꯗꯣꯔꯛꯑꯦ, ꯕꯦꯜꯗ ꯊꯥꯗꯣꯔꯛꯑꯦ꯫ ꯑꯗꯨꯒ ꯁꯤꯗ, ꯑꯗꯒꯤ ꯑꯃꯨꯛ ꯄ꯭ꯔꯖꯥ ꯃꯤꯌꯥꯝꯒꯤ ꯃꯔꯛꯇ ꯇꯤꯜꯂꯒ ꯂꯤꯟ ꯈꯣꯡꯗꯅ ꯂꯥꯡꯗꯅ ꯂꯩꯔꯦ꯫ ꯑꯗꯩ ꯌꯦꯡꯕꯗ ꯑꯣꯠ ꯑꯣꯏꯕ ꯄꯣꯠ ꯑꯃ ꯂꯥꯛꯑꯝꯒꯅꯦꯕ꯫ ꯌꯦꯡꯕꯗ ꯑꯣꯠ ꯑꯣꯏꯕ ꯄꯣꯠ ꯂꯥꯛꯑꯝꯒꯅꯤ꯫ ꯅꯠꯇ꯭ꯔ ꯃꯥꯏ ꯔꯦꯄꯤꯁ ꯑꯣꯏꯔꯝꯕ ꯑꯣꯏꯔꯝꯗꯕꯗꯨ ꯑꯩꯅ ꯂꯦꯞꯄ ꯉꯝꯕ ꯅꯠꯇꯦꯀꯣ꯫ ꯑꯩꯅ ꯍꯥꯏꯖꯔꯤꯁꯤꯅ ꯔꯦꯄꯤꯁꯇꯨ ꯑꯣꯏꯔꯝꯃꯒꯗꯤ ꯃꯔꯥꯜꯒꯤ ꯃꯇꯨꯡ ꯏꯟꯅ ꯆꯩꯔꯥꯛ ꯐꯪꯖꯈꯤꯕꯅꯤ꯫ ꯃꯔꯥꯜꯒꯤ ꯃꯇꯨꯡ ꯏꯟꯅ ꯆꯩꯔꯥꯛ ꯐꯪꯕꯗ ꯀꯅꯥꯅ ꯃꯗꯨꯒꯤ ꯑꯄꯠꯇꯤ ꯇꯧꯗꯣꯏꯅꯣꯕ? ꯁꯤ ꯋꯥꯗꯅꯤꯗ ꯑꯩꯅ ꯍꯥꯏꯖꯔꯤꯁꯦ꯫ ꯑꯗꯨꯅ ꯔꯦꯄꯤꯁꯇꯤ ꯔꯦꯄꯤꯁꯀꯤ ꯆꯩꯔꯥꯛ ꯐꯪꯖꯕꯅꯤ꯫ ꯃꯁꯤꯗꯩꯁꯤꯗ ꯅꯩꯅꯅꯤꯡꯉꯥꯏ ꯀꯩꯁꯨ ꯂꯩꯇꯦ ꯁꯤꯅꯦ ꯑꯩꯅ꯫ ꯁꯔꯀꯥꯔꯅ ꯀꯩꯒꯨꯝꯕ ꯅꯨꯄꯤ ꯑꯉꯥꯡꯗ ꯆꯠꯊꯕ ꯀ꯭ꯔꯥꯏꯝꯁꯤꯡꯗ ꯆꯦꯟꯅꯕ ꯑꯣꯏꯇꯥꯔꯒꯗꯤ ꯌꯥꯝ ꯊꯨꯅ ꯃꯁꯤ ꯊꯤꯖꯤꯜꯂꯒ ꯆꯩꯔꯥꯛ ꯑꯗꯨꯅ ꯑꯩꯅ ꯍꯥꯏꯖꯅꯤꯡꯉꯤꯁꯦ, ꯑꯩꯅ ꯍꯥꯏꯖꯅꯤꯡꯉꯤꯁꯦ ꯍꯥꯏꯕꯗ ꯄꯨꯂꯤꯁꯅꯁꯨ ꯀꯦꯁ ꯂꯧꯈꯠꯄ ꯃꯇꯝꯗ ꯏꯟꯚꯦꯁꯇꯤꯒꯦꯁꯟ ꯊꯦꯡꯊꯕꯤꯗꯕ, ꯑꯗꯒꯤ ꯆꯥꯔꯖꯁꯤ ꯊꯦꯡꯊꯕꯤꯗꯕ, ꯃꯇꯝ ꯆꯥꯅ ꯆꯥꯅ ꯆꯥꯔꯖꯁꯤ ꯊꯥꯗꯕꯤꯔꯒꯕꯨ ꯀꯔꯤꯒꯤ ꯀꯣꯔꯠꯅ ꯊꯦꯡꯊꯗꯣꯏꯅꯣ? ꯊꯦꯡꯊꯔꯣꯏꯕ꯫ ꯀꯣꯔꯠꯁꯨ ꯆꯥꯔꯖꯁꯤ ꯊꯥꯒꯠꯂꯛꯇꯕ, ꯑꯗꯩ ꯏꯟꯚꯦꯁꯇꯤꯒꯦꯁꯟꯒꯤ ꯔꯤꯄꯣꯔꯠ ꯊꯥꯒꯠꯂꯛꯇꯕ, FIRꯒꯤ ꯔꯤꯄꯣꯔꯠ ꯅꯤꯡꯊꯤꯖꯅ ꯃꯇꯝ ꯆꯥꯅ ꯌꯧꯔꯛꯇꯕꯗꯒꯤ ꯀꯣꯔꯠꯁꯨ ꯊꯦꯡꯊꯔꯛꯄꯅꯦꯕ꯫ ꯑꯣꯅꯔꯦꯕꯜ ꯀꯣꯔꯠꯁꯤꯡꯁꯤꯅ ꯑꯗꯨꯕꯨ ꯃꯇꯝ ꯆꯥꯅ ꯁꯕꯃꯤꯠ ꯇꯧꯔꯛꯄ ꯃꯇꯝꯗ ꯀꯔꯤꯒꯤ ꯊꯦꯡꯊꯗꯣꯏꯅꯣꯅꯦ? ꯊꯦꯡꯊꯔꯣꯏꯕ꯫ ꯑꯗꯨꯅ ꯄꯨꯂꯤꯁꯅ ꯏꯟꯚꯦꯁꯇꯤꯒꯦꯁꯟ ꯆꯠꯊꯕ ꯃꯇꯝꯗ ꯃꯇꯝ ꯆꯥꯅ ꯏꯟꯚꯦꯁꯇꯤꯒꯦꯁꯟ ꯇꯧꯕꯤꯔꯒ, ꯑꯀꯛꯅꯕ ꯃꯇꯝꯒꯤ ꯃꯅꯨꯡꯗ ꯂꯣꯏꯁꯤꯟꯕꯤꯔꯒ, ꯆꯥꯔꯖ ꯁꯤꯠꯇꯣ ꯃꯇꯝ ꯆꯥꯅ ꯊꯥꯒꯠꯄꯤꯌꯨ꯫ ꯃꯗꯨ ꯇꯥꯔꯗꯤ ꯆꯩꯔꯥꯛ ꯐꯪꯕꯒꯤ, ꯗꯟꯗꯤ ꯐꯪꯕꯒꯤ ꯄꯣꯠ ꯑꯗꯣ ꯃꯇꯝ ꯆꯥꯅ ꯆꯥꯅ ꯐꯪꯒꯅꯤ ꯁꯤꯅꯦ ꯑꯩ ꯍꯥꯏꯁꯦ꯫ ꯇꯁꯦꯡꯅ ꯐꯠꯇꯕ ꯊꯕꯛ ꯇꯧꯕꯁꯤ ꯌꯥꯗꯦꯅ ꯈꯪꯍꯟ ꯇꯥꯔꯒꯗꯤ ꯃꯇꯨꯡꯗ ꯃꯁꯤ ꯊꯣꯛꯂꯛꯄ ꯈꯤꯇꯪ ꯃꯥꯅꯦ, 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 ꯃꯥꯅꯦ꯫ ꯍꯟꯊꯒꯅꯦꯅ ꯈꯜꯂꯤ꯫ ꯃꯥꯅꯦ, ꯃꯥꯅꯦ꯫ ꯌꯥꯗꯦ ꯍꯥꯏꯕꯗꯨꯃꯗꯤ ꯈꯪꯍꯟꯕ ꯑꯃꯗꯤ ꯆꯪꯉꯦ꯫ ꯌꯥꯗꯦꯗꯤ ꯈꯪꯍꯟꯕ ꯆꯪꯉꯤ꯫ ꯀꯔꯤꯒꯤ ꯆꯪꯍꯜꯂꯣꯏ? ꯌꯥꯗꯦ ꯍꯥꯏꯕꯗꯨ ꯈꯪꯍꯜꯂꯀꯥꯟꯗꯅꯦ ꯍꯟꯗꯣꯔꯤꯁꯦ꯫ ꯌꯥꯗꯦꯕ ꯈꯪꯍꯜꯂꯀꯥꯟꯗꯅꯦꯕ ꯍꯟꯗꯣꯔꯤ ꯃꯌꯥꯝꯁꯦ꯫ ꯌꯥꯗꯦꯗꯨ ꯈꯪꯍꯟꯗꯕꯗꯤꯅꯤ ꯉꯁꯤ ꯐ꯭ꯔꯤ ꯃꯨꯚꯃꯦꯟ ꯇꯧꯔꯤ ꯃꯌꯥꯝꯁꯦ꯫ ꯑꯗꯨꯒ ꯑꯇꯣꯞꯄ ꯄꯥꯎ ꯑꯃꯗ ꯑꯩꯈꯣꯏꯅ ꯅꯩꯅꯕ ꯌꯥꯕꯁꯤꯗ, ꯑꯅꯧꯕ ꯑꯩꯈꯣꯏ ꯄꯥꯔꯂꯤꯌꯥꯃꯦꯟꯠꯇ ꯄꯥꯁ ꯇꯧꯈꯤꯕ ꯃꯣꯇꯣꯔ ꯚꯦꯍꯤꯀꯜ ꯑꯦꯃꯦꯟꯗꯃꯦꯟꯠ ꯑꯦꯛ 2019ꯁꯦ, ꯃꯁꯤꯅ ꯑꯩꯈꯣꯏꯒꯤ ꯃꯅꯤꯄꯨꯔꯗ ꯃꯁꯤꯒꯤ ꯑꯦꯛꯁꯤꯒꯤ ꯃꯅꯨꯡꯁꯤꯗ ꯌꯥꯎꯔꯤꯕꯁꯦ ꯑꯩꯈꯣꯏꯒꯤ ꯐꯥꯏꯟ ꯌꯥꯝ ꯆꯥꯎ ꯆꯥꯎꯅ ꯊꯤꯕ ꯌꯥꯎꯔꯦ ꯍꯟꯗꯛꯇꯤ꯫ Then ꯖꯦꯜꯗ ꯂꯩꯕ ꯌꯥꯕꯒꯤ ꯄ꯭ꯔꯣꯕꯤꯖꯟ ꯐꯥꯎꯕ ꯌꯥꯎꯔꯕꯅꯤ꯫ ꯃꯁꯤꯗ ꯃꯅꯤꯄꯨꯔꯗꯁꯨ ꯍꯟꯗꯛ ꯃꯔꯛꯁꯤ ꯑꯩꯈꯣꯏꯅ ꯉꯁꯤ ꯍꯞꯇꯥꯃꯨꯛꯀꯤ ꯃꯅꯨꯡꯁꯤꯗ ꯑꯩꯈꯣꯏꯅ ꯎꯕ ꯐꯪꯕꯁꯤ ꯇ꯭ꯔꯥꯐꯤꯛꯀꯤ ꯍꯦꯜꯃꯦꯠ ꯎꯞꯇꯕ, ꯇ꯭ꯔꯥꯐꯤꯛ ꯄꯨꯂꯤꯁꯅ ꯃꯁꯤ ꯆꯦꯛ ꯇꯧꯕꯒꯤ, ꯒꯥꯔꯤꯒꯤ ꯆꯦ ꯆꯥꯡ ꯌꯥꯎꯗꯕꯒꯤ ꯆꯦꯛ ꯇꯧꯕꯒꯤ ꯊꯕꯛꯁꯤ ꯑꯗꯨꯛꯀꯤ ꯃꯇꯤꯛ ꯀꯜꯂꯦ ꯍꯥꯏꯕ ꯇꯥꯔꯦ꯫ ꯃꯁꯤꯗ ꯍꯦꯛꯇ ꯑꯦꯛꯁꯦ ꯀꯩꯅꯣ ꯇꯧꯔꯦ ꯍꯥꯏꯅ ꯄ꯭ꯔꯖꯥꯁꯤꯡꯁꯤꯗ ꯍꯥꯟꯅ ꯃꯁꯤ ꯏꯅꯦꯛ ꯇꯧꯕ ꯅꯠꯇꯕ, ꯑꯦꯋꯥꯔꯅꯦꯁ ꯄꯤꯕ ꯑꯃꯗꯤ ꯗꯔꯀꯥꯔ ꯑꯣꯏꯕ꯭ꯔꯥꯅ ꯈꯜꯂꯤ꯫ ꯍꯥꯏꯗꯤ ꯄ꯭ꯔꯖꯥꯁꯤꯡꯁꯦ ꯀꯔꯤꯅꯣ ꯀꯔꯤꯅꯣ ꯍꯥꯏꯕꯁꯤ ꯐꯖꯅ ꯈꯪꯗ꯭ꯔꯤꯉꯩꯗ ꯃꯈꯣꯏꯗ, "ꯑꯦ, ꯅꯪ ꯆꯦ ꯌꯥꯎꯕ꯭ꯔꯥ? ꯅꯪ ꯍꯦꯜꯃꯦꯠ ꯎꯞꯇ꯭ꯔꯤ ꯀꯩꯒꯤꯅꯣ? ꯅꯪ ꯒꯥꯔꯤ ꯀꯃꯥꯏꯅ ꯇꯧꯏ? ꯂꯥꯏꯁꯦꯟꯁꯅ ꯀꯃꯥꯏꯅ ꯇꯧꯕꯅꯣ ꯈꯣꯠꯄꯅꯣ?" ꯃꯁꯤꯁꯦ ꯍꯥꯟꯅ ꯄꯕ꯭ꯂꯤꯛꯇ ꯑꯦꯋꯦꯔ ꯑꯣꯏꯍꯟꯕ ꯑꯃ ꯗꯔꯀꯥꯔ ꯑꯣꯏꯕ꯭ꯔꯥꯅꯗꯤ ꯈꯜꯂꯦ꯫ ꯑꯣꯖꯥꯅ ꯀꯃꯥꯏꯅ ꯌꯥꯝ ꯗꯔꯀꯥꯔ ꯑꯣꯏ꯫ ꯃꯤꯌꯥꯝ ꯚꯥꯞ ꯇꯥꯍꯜꯂꯀꯥꯟꯗ ꯅꯠꯇ꯭ꯔꯅꯦ ꯑꯐꯕ ꯁꯥꯁꯟ ꯑꯃ ꯂꯥꯛꯀꯗꯣꯏꯁꯦ? ꯃꯤꯌꯥꯝꯁꯤ ꯚꯥꯞ ꯇꯥꯍꯟꯕ ꯍꯥꯟꯅ ꯃꯊꯧ ꯇꯥꯏꯌꯦꯕ꯫ ꯁ꯭ꯋꯥꯏꯗ ꯑꯩꯈꯣꯏ ꯀꯔꯤꯒꯨꯝꯕ ꯑꯃ ꯊꯕꯛ ꯊꯧꯔꯝ ꯑꯃ ꯄꯥꯡꯊꯣꯛꯄ ꯃꯇꯝꯗ ꯏꯝꯐꯥꯜ ꯁꯣꯍꯣꯔꯗ ꯄꯥꯡꯊꯣꯛꯑꯒ ꯑꯣꯏ ꯌꯥꯄꯣꯟꯇꯦꯕ꯫ ꯆꯤꯡꯗ ꯂꯩꯔꯤꯕ ꯄ꯭ꯔꯖꯥꯁꯤꯡꯁꯤꯅ ꯀꯔꯤ ꯚꯥꯞ ꯇꯥꯍꯟꯕ ꯌꯥꯏ? ꯃꯅꯨꯡ ꯍꯟꯖꯤꯟꯕ ꯃꯐꯝꯗ ꯂꯩꯔꯤꯕ ꯄ꯭ꯔꯖꯥꯁꯤꯡꯁꯤꯗꯤ ꯈꯪꯉꯝꯃꯣꯏꯕ, ꯀꯔꯤꯝꯐꯥꯎ ꯈꯪꯉꯣꯏ꯫ ꯊꯣꯔꯛꯑꯒ ꯁ꯭ꯋꯥꯏꯗꯒꯤ ꯒꯥꯔꯤ ꯑꯃ ꯋꯥꯏꯔꯒ ꯇꯣꯡꯉ ꯂꯥꯛꯑ ꯍꯦꯜꯃꯦꯠꯁꯨ ꯎꯞꯇ, ꯑꯗꯨꯗꯤ ꯐꯥꯕꯤꯔꯅꯤ꯫ ꯍꯦꯜꯃꯦꯠ ꯎꯞꯇꯕ ꯐꯥꯔꯒꯅꯤ꯫ ꯑꯗꯩ ꯗꯟꯗꯤ ꯐꯪꯉꯅꯤ꯫ ꯂꯨꯄꯥ 100 ꯂꯧꯔꯝꯕꯗꯣ ꯂꯨꯄꯥ 500 ꯂꯧꯔꯅꯤ꯫ ꯑꯗꯣ ꯀꯣ, ꯑꯗꯨꯝꯕ ꯃꯌꯥꯝ ꯑꯃ ꯂꯩꯅꯦꯕ꯫ ꯑꯗꯣ ꯄꯨꯂꯤꯁꯇ ꯑꯩꯅ ꯍꯥꯏꯖꯅꯤꯡꯉꯤꯗꯤ, ꯄꯨꯂꯤꯁꯅ ꯄꯥꯏꯈꯠꯂꯤꯕ ꯊꯕꯛꯁꯦ, ꯍꯟꯗꯛ ꯄꯥꯔꯂꯥꯃꯦꯟꯅ ꯄꯥꯁ ꯇꯧꯈꯤꯕ ꯃꯣꯇꯣꯔ ꯚꯦꯍꯤꯀꯜ ꯑꯦꯃꯦꯟꯃꯦꯟ ꯑꯦꯛ 2019ꯁꯦ, ꯃꯁꯤ ꯌꯥꯝ ꯐꯩ, ꯌꯥꯝ ꯐꯩꯌꯦꯕ꯫ ꯂꯥꯛꯅ ꯐꯥꯅ ꯉꯝꯃꯛꯇꯕꯗꯩꯅꯦꯕ꯫ ꯒꯥꯔꯤꯒꯤ ꯔꯨꯜ ꯊꯨꯒꯥꯏꯗꯅ, ꯃꯣꯇꯣꯔ ꯚꯦꯍꯤꯀꯜ ꯔꯨꯜ ꯊꯨꯒꯥꯏꯕꯒꯤ ꯂꯩꯔꯤꯕ ꯄꯣꯠꯁꯦ, ꯃꯁꯤꯗ ꯂꯨꯄꯥ 1000 ꯂꯧꯔꯝꯕ, ꯂꯨꯄꯥ 1000ꯗ ꯍꯥꯏꯒꯠꯂꯛꯑꯕꯅꯦ ꯍꯧꯖꯤꯛꯇꯤ ꯃꯁꯤꯒꯤ ꯑꯦꯛꯁꯦ꯫ ꯑꯗꯒꯤ ꯀꯃꯥꯏꯅ ꯇꯧꯒꯦ ꯍꯥꯏꯗ, ꯉꯁꯥꯏꯒꯤ ꯖꯨꯕꯤꯅꯥꯏꯜ ꯑꯉꯥꯡꯁꯤꯡꯁꯤꯅ ꯒꯥꯔꯤ ꯊꯧꯕꯁꯦ, ꯉꯁꯤꯗꯤ ꯂꯨꯄꯥ 25,000 ꯗꯟꯗꯤ ꯐꯪꯗꯣꯔꯤꯅꯦꯕ꯫ ꯃꯗꯨ ꯀꯅꯥꯅ ꯐꯪꯗꯣꯔꯤ? ꯃꯥꯒꯤ ꯏꯃꯨꯡ ꯃꯅꯨꯡ, ꯃꯃꯥ ꯃꯄꯥꯁꯤꯡꯗꯨꯅ ꯐꯪꯗꯣꯔꯤꯅꯦꯕ, ꯖꯨꯕꯤꯅꯥꯏꯜ ꯑꯉꯥꯡꯁꯤꯡꯅ ꯊꯧꯗꯣꯏ꯫ ꯑꯗꯒꯤ ꯌꯨ ꯊꯛꯆꯜꯂꯒ ꯒꯥꯔꯤ ꯊꯧꯕ ꯃꯌꯥꯝꯁꯦ, ꯁꯤ ꯂꯨꯄꯥ 10,000 ꯐꯥꯏꯟꯅꯦꯕ꯫ 10,000 ꯐꯥꯏꯟꯅꯤ ꯁꯤꯗ ꯌꯥꯎꯔꯤꯁꯦ꯫ ꯌꯥꯝ ꯐꯖꯔꯕ ꯀꯩꯅꯣ ꯉꯥꯛꯇꯅꯤ꯫ ꯑꯗꯣ ꯑꯩꯅ ꯍꯥꯏꯖꯔꯤꯗꯤ ꯄꯨꯂꯤꯁꯁꯨ ꯀꯣ, ꯑꯩꯈꯣꯏꯒꯤ ꯆꯂꯥꯟ ꯕꯨꯛꯇꯣ ꯄꯥꯏꯔꯒ ꯀꯛꯄꯤꯕ ꯃꯇꯝꯗ ꯄꯨꯛꯆꯦꯜ ꯁꯦꯡꯅ ꯀꯛꯄꯤꯌꯣꯕ꯫ ꯆꯂꯥꯟ ꯕꯨꯛ ꯑꯅꯤ ꯊꯝꯕꯤꯅꯣꯕ꯫ ꯆꯂꯥꯟ ꯕꯨꯛ ꯑꯅꯤ ꯊꯝꯕꯤꯅꯨ꯫ ꯌꯥꯝ ꯅꯤꯡꯊꯤꯅ ꯇ꯭ꯔꯥꯟꯁꯄꯔꯦꯟꯁꯤ ꯂꯩꯅ ꯊꯕꯛ ꯇꯧꯕꯤꯌꯨ꯫ ꯃꯤꯌꯥꯝꯒꯤ ꯊꯕꯛꯅꯤ꯫ ꯑꯗꯨꯒ ꯌꯥꯗꯦ ꯍꯥꯏꯕꯗꯨꯗꯤ ꯈꯪꯍꯟꯕꯤꯌꯣ꯫ ꯑꯩꯅ ꯍꯥꯏꯁꯦ ꯄꯨꯂꯤꯁꯇ ꯃꯗꯨ ꯆꯂꯥꯟ ꯑꯅꯤ ꯊꯝꯕ ꯀꯛꯏ ꯍꯥꯏꯕ ꯅꯠꯇꯦꯀꯣ꯫ ꯃꯗꯨꯒꯨꯝꯕꯗꯣ ꯇꯧꯕꯤꯅꯨ ꯍꯥꯏꯕꯅꯤ꯫ ꯇꯧꯕꯤꯅꯨ ꯃꯗꯨꯒꯤ, ꯑꯗꯨꯒ ꯄ꯭ꯔꯖꯥꯗ ꯑꯦꯋꯥꯔꯅꯦꯁ ꯑꯃ ꯄꯤꯕꯤꯌꯨ꯫ ꯍꯣꯏ, ꯄꯨꯂꯤꯁꯁꯨ ꯄ꯭ꯔꯖꯥꯗ ꯑꯦꯋꯥꯔꯅꯦꯁ ꯄꯤꯗꯕ ꯅꯠꯇꯦ꯫ ꯍꯦꯜꯃꯦꯠ ꯎꯞꯇꯕ ꯇꯥꯡ 25ꯗꯒꯤ ꯐꯥꯕ ꯍꯧꯔꯅꯤꯒ ꯍꯥꯏꯕꯁꯦ ꯍꯥꯟꯅ ꯍꯥꯏꯗꯣꯛꯈ꯭ꯔꯦ꯫ ꯌꯥꯝ ꯐꯩ ꯃꯁꯦ꯫ ꯁꯤ ꯌꯥꯝ ꯐꯩꯌꯦꯕ꯫ ꯑꯗꯨꯕꯨ ꯉꯁꯤꯗ ꯐꯔꯤꯁꯦ, ꯐꯔꯤꯕ ꯁꯤ ꯄꯣꯠꯁꯤꯡꯁꯦ, ꯃꯁꯤ ꯄ꯭ꯔꯖꯥꯁꯤꯡꯁꯤꯗ ꯑꯦꯋꯥꯔꯅꯦꯁ ꯑꯃ ꯍꯥꯟꯅ ꯌꯥꯝꯅ ꯄꯥꯛ ꯁꯟꯅ ꯄꯤꯕꯤꯕ ꯃꯊꯧ ꯇꯥꯏ꯫ ꯃꯅꯨꯡꯗ ꯌꯥꯎꯔꯤꯕ ꯃꯌꯥꯝꯁꯤ ꯐꯥꯏꯟꯅ ꯑꯁꯨꯛꯅꯤ, ꯁꯤꯅ ꯑꯁꯨꯝꯕ ꯇꯧꯕꯁꯤꯅ ꯑꯁꯨꯝꯕꯅꯤ ꯍꯥꯏꯕꯗꯨ ꯐꯖꯅ ꯃꯌꯦꯛ ꯁꯦꯡꯅ ꯄ꯭ꯔꯖꯥꯁꯤꯡ ꯀꯅꯥ ꯈꯪꯄꯣꯠꯇꯦꯅꯦ꯫ ꯑꯩꯈꯣꯏ ꯈꯔꯅꯗ ꯈꯪꯕꯩ ꯋꯥꯅꯤ꯫ ꯃꯣꯇꯣꯔ ꯚꯦꯍꯤꯀꯜ ꯑꯦꯃꯦꯟꯃꯦꯟ ꯑꯦꯛꯇ ꯃꯅꯨꯡꯗ ꯀꯔꯤ ꯌꯥꯎꯔꯤꯒꯦ ꯍꯥꯏꯁꯦ ꯀꯅꯥꯁꯨ ꯈꯪꯄꯣꯠꯇꯦꯕ꯫ ꯀꯅꯥꯝꯇ ꯊꯤꯖꯤꯜꯂꯨꯕ ꯀꯅꯥꯁꯨ ꯊꯤꯖꯤꯟꯄꯣꯠꯇꯦ꯫ ꯑꯗꯒꯤ ꯑꯉꯥꯡ ꯆꯍꯤ ꯅꯧꯔꯤꯕ ꯑꯉꯥꯡ ꯃꯌꯥꯝꯅ ꯒꯥꯔꯤ ꯇꯣꯡꯉ ꯊꯣꯔꯛꯑꯅꯤ꯫ ꯑꯗꯨ ꯂꯨꯄꯥ 25,000 ꯐꯥꯏꯟ ꯇꯧꯅꯤ ꯍꯥꯏꯁꯦ ꯃꯣꯏ ꯈꯪꯄꯣꯠꯇꯦꯕ꯫ ꯑꯗꯨꯅ ꯀꯅꯥꯗ ꯄꯣꯠꯆꯥꯛ ꯅꯝꯗꯣꯔꯤ? ꯃꯃꯥ ꯃꯄꯥꯗ, ꯑꯍꯜ ꯂꯃꯟꯁꯤꯡꯗ ꯅꯝꯗꯣꯔꯤ꯫ ꯖꯦꯜꯗꯐꯥꯎ ꯊꯝꯕ ꯌꯥꯎꯔꯛꯀꯗꯣꯔꯤ꯫ ꯁꯤꯗ ꯀꯩ ꯇꯧꯗꯣꯔꯤ? ꯃꯁꯤꯗꯤ ꯃꯔꯝꯗꯤ ꯄꯥꯔꯂꯥꯃꯦꯟꯅ ꯄꯥꯁ ꯇꯧꯈꯤꯕꯅꯤ, ꯀꯅꯥꯅꯁꯨ ꯃꯁꯤꯕꯨ ꯑꯦꯄꯣꯏꯟ ꯇꯧ ꯉꯝꯄꯣꯟꯇꯦꯕ꯫ ꯃꯔꯝ ꯑꯗꯨꯅ ꯆꯦꯛꯁꯤꯟꯕꯤꯌꯨ, ꯆꯍꯤ ꯅꯧꯔꯤꯕ ꯑꯉꯥꯡꯁꯤꯡꯗ ꯒꯥꯔꯤ ꯊꯥꯗꯣꯛꯄꯤꯒꯅꯨ꯫ ꯌꯨ ꯊꯛꯆꯜꯂꯒ ꯒꯥꯔꯤ ꯊꯧꯕꯤꯒꯅꯨ꯫ ꯌꯨ ꯊꯛꯆꯜꯂꯒ ꯒꯥꯔꯤ ꯊꯧꯕ ꯃꯇꯝꯗ ꯃꯗꯨꯒꯤ ꯗꯟꯗꯤꯁꯦ ꯂꯨꯄꯥ 10,000 ꯐꯥꯏꯟ ꯇꯧꯗꯣꯏꯅꯤ꯫ ꯑꯗꯣ ꯌꯨ ꯊꯛꯑꯀꯥꯟꯗ ꯒꯥꯔꯤ ꯊꯧꯋꯦꯁꯦ, ꯌꯨ ꯊꯛꯑꯒ ꯒꯥꯔꯤ ꯊꯧꯋꯦꯁꯦ ꯀꯃꯥꯏꯅ ꯈꯪꯗꯣꯏꯅꯣ? ꯀꯔꯝꯍꯥꯏꯅ ꯈꯪꯗꯣꯏꯅꯣꯕ? ꯃꯁꯤ ꯐꯥꯅꯅꯕ ꯇꯦꯛꯅꯤꯀꯦꯜ ꯑꯣꯏꯕ ꯄꯣꯠ ꯂꯩꯔꯕ꯭ꯔꯥ? ꯁꯤꯒꯁꯤꯁꯨ ꯌꯥꯝꯅ ꯑꯦꯋꯥꯔꯅꯦꯁ ꯑꯣꯏꯗ꯭ꯔꯅꯦ? ꯑꯦꯋꯥꯔꯅꯦꯁ ꯑꯣꯏꯌꯦꯕ꯫ ꯍꯣꯏ, ꯃꯣꯇꯣꯔ ꯚꯦꯍꯤꯀꯜ ꯔꯨꯜ ꯊꯨꯒꯥꯏꯕꯒꯤꯗꯃꯛꯇ ꯍꯦꯜꯃꯦꯠ ꯎꯞꯇꯕꯒꯤ ꯐꯥꯕ ꯍꯥꯏꯗꯨꯗꯤ ꯏꯔꯥꯏ ꯂꯥꯏꯌꯦꯕ꯫ ꯍꯦꯜꯃꯦꯠ ꯎꯞꯇ ꯐꯤꯖꯤꯀꯦꯜꯂꯤ ꯑꯩꯈꯣꯏꯅ ꯑꯗꯨꯝ ꯌꯦꯡꯕꯗ ꯑꯗꯨꯗꯤ ꯑꯣꯄꯟꯂꯤ ꯎꯔꯦꯗꯅ꯫ ꯑꯣꯄꯟꯂꯤ ꯎꯏꯌꯦꯕ ꯑꯗꯨꯗꯤ꯫ ꯑꯣꯄꯟꯂꯤ ꯎꯗꯕ, ꯌꯨ ꯊꯛꯆꯜꯂꯒ ꯒꯥꯔꯤ, ꯀꯥꯔ ꯃꯅꯨꯡꯗ ꯌꯨ ꯊꯛꯆꯜꯂꯒ ꯊꯧꯔꯛꯏꯗꯣ, ꯌꯨ ꯊꯛꯆꯜꯂꯒ ꯊꯧꯔꯛꯑꯦꯁꯦ ꯀꯃꯥꯏꯅ ꯇꯧꯅ ꯗꯤꯇꯦꯛ ꯇꯧ ꯉꯝꯗꯣꯏꯅꯣ? ꯁꯤꯒꯤꯁꯨ ꯈꯨꯠꯂꯥꯏ ꯂꯩꯕ ꯇꯥꯕꯅꯦꯕ꯫ ꯃꯁꯤꯒꯤꯁꯨ ꯈꯨꯠꯂꯥꯏ ꯂꯩꯕ ꯇꯥꯕꯅꯤ꯫ ꯃꯗꯨꯒꯨꯝꯕ ꯃꯌꯥꯝꯁꯤꯡꯁꯤꯁꯨ ꯐꯥꯅꯅꯕ, ꯃꯗꯨꯒꯨꯝꯕ ꯃꯌꯥꯝꯁꯤꯡ ꯑꯁꯤꯒꯤ ꯑꯋꯥꯠꯄꯁꯨ ꯃꯦꯟꯁꯤꯟꯅꯕ, ꯑꯗꯨꯒꯤ ꯂꯣꯏꯅꯅ ꯑꯉꯥꯡ ꯃꯆꯥꯁꯤꯡꯁꯤꯅ ꯒꯥꯔꯤ ꯊꯧꯕ ꯌꯥꯗꯦ ꯍꯥꯏꯕꯁꯦ, ꯃꯁꯤꯒꯤꯁꯨ ꯄꯨꯂꯤꯁ ꯗꯤꯄꯥꯔꯠꯃꯦꯟꯗꯒꯤ ꯑꯩꯗꯤ ꯌꯥꯝꯅ ꯃꯁꯛ ꯊꯣꯛꯄ ꯑꯦꯋꯥꯔꯅꯦꯁ ꯑꯃ ꯇꯧꯍꯟꯅꯤꯡꯉꯤ꯫ ꯃꯔꯝꯗꯤ ꯍꯧꯖꯤꯛꯁꯦ ꯄꯤꯛꯂꯤꯕ ꯑꯉꯥꯡ, ꯖꯨꯕꯤꯅꯥꯏꯜꯒꯤ ꯑꯉꯥꯡꯁꯤꯡꯁꯤꯅ ꯒꯥꯔꯤꯁꯦ ꯆꯀꯥ ꯑꯅꯤꯒꯤ ꯒꯥꯔꯤꯕꯨ ꯅꯠꯇꯦꯅꯦ, ꯆꯀꯥ ꯃꯔꯤ ꯒꯥꯔꯤꯒ ꯊꯧꯒꯠꯂꯗꯅ, ꯑꯗꯒꯤ ꯑꯃꯨꯛ ꯌꯦꯡꯕꯤꯌꯨꯅꯦ, ꯁꯨꯄ꯭ꯔꯤꯝ ꯀꯣꯔꯠꯅ ꯄꯥꯁ ꯇꯧꯈꯤꯕ ꯅꯠꯇꯦ, ꯑꯩꯈꯣꯏ ꯒ꯭ꯂꯥꯁꯇ ꯑꯃꯨꯕ ꯃꯆꯨ ꯎꯞꯄ ꯌꯥꯗꯦꯁꯦ, ꯃꯁꯤ ꯑꯃꯨꯕ ꯃꯆꯨ ꯅꯞꯁꯟꯕ ꯌꯥꯗꯦꯁꯦ ꯁꯨꯄ꯭ꯔꯤꯝ ꯀꯣꯔꯠꯅ ꯄꯥꯁ ꯇꯧꯈ꯭ꯔꯕꯅꯦꯕ꯫ ꯑꯗꯣ ꯃꯅꯤꯄꯨꯔꯗ ꯍꯧꯖꯤꯛ ꯒ꯭ꯂꯥꯁꯇ ꯑꯃꯨꯕ ꯅꯞꯄ ꯌꯥꯗꯦ ꯁꯤꯕꯨ ꯎꯕꯤꯗ꯭ꯔꯥ? ꯎꯔꯝꯒꯅꯦꯕ꯫ ꯎꯕ ꯃꯌꯥꯝ ꯌꯥꯎꯔꯤꯕ꯫ ꯍꯣꯏ, VIPꯒꯤ ꯀꯥꯔꯗ, VIPꯒꯤ ꯑꯃ ꯑꯃꯗꯁꯨ ꯃꯌꯥꯝ ꯑꯃ ꯎꯏ꯫ ꯃꯁꯤꯕꯨ ꯊꯤꯡꯉꯝꯃꯕ꯭ꯔꯕ? ꯍꯣꯏ, ꯃꯅꯤꯄꯨꯔꯗꯗꯤ ꯍꯦꯜꯃꯦꯠ ꯎꯞꯄ ꯌꯥꯗꯦꯅ ꯃꯇꯝ ꯑꯃ ꯒꯤꯔꯤ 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 ꯏꯟꯅ ꯐꯥꯏ ꯃꯌꯥꯝꯁꯨ ꯂꯣꯏ ꯎꯞꯄꯝꯃꯤ꯫ ꯑꯗꯩ ꯈꯪꯇꯣꯛ ꯑꯃꯨꯛ ꯇꯣꯛꯈ꯭ꯔꯦ꯫ ꯍꯦꯜꯃꯦꯠ ꯌꯣꯟꯕ ꯄꯣꯠ ꯁꯤꯠꯍꯧꯔꯦ, ꯅꯨꯡꯉꯥꯏꯔꯦ꯫ ꯍꯦꯜꯃꯦꯠ ꯌꯣꯟꯕ ꯄꯣꯠ ꯁꯤꯠꯅꯕ ꯀꯔꯕꯥꯔꯗ ꯆꯥꯎꯈꯠꯅꯕ ꯊꯕꯛ ꯇꯧꯕꯤꯅꯣꯕ, ꯄ꯭ꯔꯖꯥ ꯚꯥꯞ ꯇꯥꯍꯟꯅꯕ ꯊꯕꯛ ꯇꯧꯕꯤꯌꯣꯕ꯫ ꯀꯔꯕꯥꯔ ꯆꯥꯎꯈꯠꯅꯕ ꯈꯛꯇ ꯈꯟꯕꯤꯔꯗꯤ ꯀꯗꯥꯏꯗꯒꯤ ꯁꯃꯥꯖ ꯑꯁꯤ ꯆꯥꯎꯈꯠꯀꯗꯒꯦ? ꯀꯔꯕꯥꯔ ꯆꯥꯎꯈꯠꯅꯕꯁꯨ ꯇꯧꯕꯤꯌꯨ, ꯄ꯭ꯔꯖꯥꯁꯨ ꯚꯥꯞ ꯇꯥꯍꯟꯕꯤꯌꯨ, ꯌꯥꯗꯦ ꯍꯥꯏꯕꯁꯨ ꯈꯪꯍꯟꯕꯤꯌꯨ꯫ ꯃꯔꯝ ꯑꯗꯨꯅ ꯆꯩꯔꯥꯛ ꯄꯤꯒꯗꯧꯔꯤꯁꯦ, ꯆꯩꯔꯥꯛ ꯄꯤꯕ ꯍꯥꯏꯕꯁꯦ ꯁꯤꯗꯤ ꯁꯣꯏꯗꯅꯃꯛꯀꯤ ꯆꯩꯔꯥꯛ ꯄꯤꯗꯧꯔꯕꯅꯦꯕ꯫ ꯑꯗꯨ ꯄ꯭ꯔꯖꯥꯗ ꯍꯥꯟꯅ ꯑꯦꯋꯥꯔꯅꯦꯁ ꯄꯤꯕ ꯃꯊꯧ ꯇꯥꯏꯌꯦꯕ꯫ ꯃꯁꯤꯅ ꯑꯩ ꯍꯥꯏꯖꯅꯤꯡꯉꯤꯁꯦ꯫ ꯆꯩꯔꯥꯛꯁꯨ ꯄꯤꯕꯤꯌꯨ, ꯑꯦꯋꯥꯔꯅꯦꯁꯁꯨ ꯄꯤꯕꯤꯌꯨ ꯍꯥꯏꯕꯅꯤ꯫ ꯃꯥꯅꯦ, ꯃꯥꯅꯦ, ꯃꯥꯅꯦ꯫ ꯅꯠꯇ꯭ꯔꯒꯗꯤ ꯆꯍꯤ ꯆꯍꯤꯡ ꯅꯥꯏꯕ ꯑꯩꯈꯣꯏꯒꯤ ꯄ꯭ꯔꯖꯥꯁꯤꯡꯗꯁꯨ ꯏꯟꯀꯟꯚꯤꯅꯤꯌꯦꯟ ꯑꯣꯏꯕ ꯈꯔ ꯊꯣꯛꯂꯛꯄ ꯌꯥꯏꯅ ꯈꯜꯂꯤ꯫ ꯁꯦꯡꯅ ꯔꯤꯁꯤꯞ ꯀꯛꯄꯤꯌꯨ꯫ ꯁꯦꯡꯅ ꯔꯤꯁꯤꯞ ꯀꯛꯄꯤꯌꯨ꯫ 500 ꯇꯥꯕꯗꯨ 300ꯗ ꯀꯛꯀꯦ ꯍꯥꯏꯒꯅꯨ, 100 ꯄꯤꯔꯒ ꯌꯥꯁꯟꯅꯕꯤꯒꯅꯨ ꯍꯥꯏꯕꯅꯤ꯫ ꯁꯦꯡꯅ ꯔꯤꯁꯤꯞ ꯀꯛꯄꯤꯌꯨ, ꯄꯣꯀꯦꯠ ꯃꯅꯤ ꯑꯣꯏꯕꯤꯅꯨ꯫ ꯌꯥꯝ ꯅꯨꯡꯉꯥꯏꯖꯩ꯫ ꯍꯧꯖꯤꯛ ꯉꯁꯤ ꯑꯣꯖꯥꯅ ꯑꯩꯈꯣꯏꯒꯤ ꯁ꯭ꯇꯨꯗꯤꯑꯣꯗ ꯂꯦꯡꯕꯤꯔꯛꯇꯨꯅ The Morning Talk Raising the Voiceꯀꯤ ꯊꯧꯔꯝ ꯃꯄꯨꯡ ꯐꯥꯍꯟꯕꯤꯕꯒꯤꯗꯃꯛꯇ ꯑꯣꯖꯥꯕꯨ ꯑꯃꯨꯛ ꯍꯟꯅ ꯊꯥꯒꯠꯆꯔꯤ꯫ ꯊꯥꯒꯠꯆꯔꯤ꯫ ꯃꯤꯠꯌꯦꯡ ꯇꯥꯕꯤꯔꯤꯕꯁꯤꯡ, ꯉꯁꯤꯒꯤ ꯑꯣꯏꯅꯗꯤ The Morning Talk Raising the Voiceꯀꯤ ꯊꯧꯔꯝ ꯃꯇꯥꯡꯁꯤꯗ ꯂꯣꯏꯁꯤꯟꯖꯔꯦ꯫ ꯍꯌꯦꯡ ꯄꯨꯡꯐꯝ ꯑꯁꯤꯃꯛꯇꯗ The Morning Talk Raising the Voiceꯀꯤ ꯊꯧꯔꯝ ꯄꯨꯗꯨꯅ ꯂꯥꯛꯆꯒꯦ꯫ ꯃꯇꯝ ꯑꯗꯨ ꯐꯥꯎꯕꯗꯪꯗꯤ ꯀꯥꯏꯅꯅꯕ ꯌꯥꯊꯪ ꯅꯤꯖꯔꯤ, ꯄꯤꯅꯕꯤꯔꯁꯤ꯫